ꯄꯨꯝꯅꯃꯛꯇ ꯃꯩꯇꯩ ꯄꯥꯉꯜꯒꯤ ꯇꯔꯞꯇꯒꯤ ꯁꯂꯥꯝ ꯑꯃꯁꯨꯡ ꯗꯨꯋꯥꯅꯤ꯫ ꯃꯤꯗꯜ ꯏꯁꯀꯤ ꯑꯞꯗꯦꯠ ꯈꯔ ꯄꯨꯔꯒ ꯂꯥꯏꯚ ꯑꯣꯏꯅ ꯑꯗꯨꯝ ꯊꯣꯛꯆꯔꯛꯂꯦ꯫ ꯉꯁꯤꯗꯤ ꯋꯥꯔꯜ ꯀꯞ ꯐꯥꯏꯅꯦꯜꯅꯤ, ꯄꯨꯡ 10ꯗꯒꯤꯅꯤ꯫ ꯁ꯭ꯄꯦꯟ ꯑꯃꯁꯨꯡ ꯑꯥꯔꯖꯦꯟꯇꯤꯅꯥ ꯀꯅꯥꯅ ꯉꯝꯕꯅꯣ ꯍꯣꯔꯦꯟ ꯁꯥꯟꯅꯕꯒꯤ ꯃꯇꯨꯡꯗ ꯈꯪꯒꯅꯤ꯫ ꯑꯗꯨꯃꯛꯄꯨ ꯑꯩꯗꯤ ꯁ꯭ꯄꯦꯟꯗ ꯁꯞꯄꯣꯔꯠ ꯇꯧꯔꯦ, ꯏꯆꯤꯟ ꯏꯅꯥꯎ ꯃꯌꯥꯝ꯫ ꯁ꯭ꯄꯦꯟꯗ ꯑꯩ ꯁꯞꯄꯣꯔꯠ ꯇꯧꯖꯔꯦ꯫ ꯈꯣꯟꯖꯦꯜ ꯂꯥꯛꯑꯗꯤ ꯂꯥꯛꯑꯦ ꯍꯥꯏꯅ ꯑꯝꯇꯪ ꯀꯣꯃꯦꯟꯗ ꯀꯅꯥꯒꯨꯝꯕ ꯆꯪꯂꯛꯄ ꯇꯥꯔꯒꯗꯤ ꯀꯣꯃꯦꯟꯗ ꯑꯝꯇꯪ ꯍꯥꯏꯕꯤꯔꯝꯃꯨ꯫ ꯃꯤ ꯍꯧꯖꯤꯛꯐꯥꯎ ꯆꯪꯂꯛꯇꯔꯤ꯫ ꯂꯣꯏꯅꯃꯛꯁꯤ ꯇꯨꯝꯅꯔꯤꯕ꯭ꯔꯥ ꯀꯔꯤꯅꯣ ꯑꯩ ꯈꯪꯗ꯭ꯔꯦꯀꯣ꯫ ꯃꯤ ꯑꯃ ꯐꯥꯎꯕ ꯍꯧꯖꯤꯛꯐꯥꯎ ꯂꯥꯛꯇ꯭ꯔꯤ꯫ ꯂꯥꯛꯄ ꯇꯥꯔꯒꯗꯤ ꯀꯣꯃꯦꯟꯗ ꯑꯝꯇꯪ ꯍꯥꯏ ꯍꯦꯂꯣ ꯇꯧꯕꯤꯔꯛꯎ꯫ ꯁꯣꯝꯗꯕꯨꯗꯤ ꯃꯥꯏꯛꯄꯨꯗꯤ ꯑꯣꯟꯅꯤ꯫ ꯃꯤꯁꯤ ꯆꯪꯂꯛꯇ꯭ꯔꯤ, ꯀꯔꯣꯝ ꯊꯣꯛꯇꯨꯅ ꯂꯩꯈ꯭ꯔꯕꯅꯣ ꯈꯪꯗꯦ꯫ ꯌꯥꯝꯅ ꯁꯥꯡꯍꯜꯂꯣꯏ, ꯑꯗꯥ ꯒꯟꯇꯥ ꯈꯛꯇ ꯂꯧꯒꯦꯗ꯫ ꯄꯨꯡ 6:30 ꯐꯥꯎꯇꯪ ꯂꯥꯏꯚ ꯇꯧꯔꯝꯒꯦ꯫ ꯈꯣꯟꯖꯦꯜ ꯂꯥꯛꯑꯗꯤ ꯂꯥꯛꯑꯦ ꯍꯥꯏꯕꯤꯔꯝꯃꯨ꯫ ꯍꯥꯏ ꯕ꯭ꯔꯣ, ꯔꯦꯅꯨꯝ ꯃꯨꯀꯨꯞꯆꯥ꯫ ꯍꯥꯏ, ꯍꯥꯏ, ꯀꯝ ꯇꯧꯔꯤꯒꯦ? ꯅꯨꯡꯉꯥꯏꯔꯤꯕ꯭ꯔꯣ? ꯂꯥꯏꯚ ꯃꯆꯥ ꯑꯃꯈꯛꯇꯪ ꯇꯧꯖꯔꯝꯕꯅꯤꯗ꯫ तुम्हारा फोन आया था? मालूम नहीं, बज रहा था। ꯑꯗꯨ ꯈꯣꯟꯖꯦꯜ ꯂꯥꯛꯑꯗꯤ ꯂꯥꯛꯑꯦ, ꯑꯣ, ꯂꯥꯛꯑꯦ ꯍꯥꯏꯕ꯭ꯔꯣ? ꯖꯨꯃꯥ ꯈꯥꯟ D4J꯫ ꯖꯨꯃꯥ ꯈꯥꯟ ꯀꯝ ꯇꯧꯔꯤꯒꯦ? ꯃꯨꯁꯀꯥꯟ ꯈꯥꯟ ꯗ ꯂꯥꯌꯣꯟꯁ, ꯗ ꯂꯥꯌꯣꯟꯁ ꯍꯥꯏꯈ꯭ꯔꯦ꯫ ꯃꯨꯁꯀꯥꯟ ꯈꯥꯟ ꯗ ꯂꯥꯌꯣꯟꯁ꯫ Hello bro, when you sunrise, when you sunrise ꯁꯤꯅ ꯀꯩꯅꯣ ꯏꯪꯂꯤꯁ ꯈꯔ ꯇꯧꯖꯜꯂꯛꯏꯁꯤꯅ꯫ ꯄ꯭ꯂꯤꯖ ꯀꯣꯃꯦꯟꯗꯣ ꯑꯩꯈꯣꯏ ꯂꯣꯟꯅ ꯑꯗꯨꯝ ꯇꯧꯅꯁꯤꯀꯣ꯫ ꯉꯁꯤꯁꯤ ꯄꯨꯡ 10ꯗꯒꯤ ꯑꯥꯔꯖꯦꯟꯇꯤꯅꯥ ꯑꯃꯁꯨꯡ ꯁ꯭ꯄꯦꯟꯒꯤ ꯐꯥꯏꯅꯦꯜꯅꯤꯗꯣ꯫ ꯑꯥꯔꯖꯦꯟꯇꯤꯅꯥ ꯑꯃꯁꯨꯡ ꯁ꯭ꯄꯦꯟ, ꯑꯗꯨꯒ ꯁ꯭ꯄꯦꯟꯁꯤꯁꯨ ꯀꯝꯖꯣꯔ ꯇꯤꯝꯗꯤ ꯅꯠꯇꯦ꯫ ꯁ꯭ꯄꯦꯟꯁꯤꯁꯨ ꯌꯥꯝꯅ ꯍꯦꯚꯤ ꯇꯤꯝꯅꯤ꯫ ꯍꯦꯚꯤ ꯇꯤꯝ ꯍꯥꯏꯕꯗꯨꯕꯨ ꯕꯥꯔꯁꯦꯂꯣꯅꯥꯗꯒꯤ ꯊꯣꯛꯂꯛꯏꯕ ꯄ꯭ꯂꯦꯌꯔ ꯉꯥꯛꯇꯅꯤ, ꯑꯥꯔꯖꯦꯟꯇꯤꯅꯥꯒꯤ ꯑꯣꯏꯒꯦꯔꯥ ꯑꯃꯒꯤ ꯑꯣꯏꯒꯦꯔꯥ, ꯑꯁꯤ ꯄꯨꯝꯅꯃꯛꯁꯦ꯫ ꯖꯣꯕꯤꯌꯣ, ꯍꯧꯖꯤꯛꯇ ꯃꯤꯗꯜ ꯏꯁꯇ ꯐꯤꯕꯝꯁꯤ ꯏꯆꯥ ꯆꯥꯗꯦ꯫ ꯃꯤꯗꯜ ꯏꯁꯇ ꯍꯧꯖꯤꯛꯀꯤ ꯃꯈꯣꯏꯒꯤ ꯑꯃꯦꯔꯤꯀꯥꯒꯤ ꯅ꯭ꯌꯨꯁꯄꯦꯄꯔꯗ ꯐꯣꯡꯗꯣꯔꯛꯏꯕ ꯄꯥꯎꯁꯤꯅꯗꯤ ꯑꯔꯥꯡꯒꯤ ꯖꯣꯔꯗꯥꯟꯗ ꯑꯦꯇꯦꯛ ꯇꯧꯕꯗꯨꯗ ꯃꯤ ꯑꯅꯤꯇ ꯅꯠꯇꯦ ꯁꯤꯔꯤꯁꯤ, ꯌꯥꯝꯅ ꯁꯥꯊꯤꯅ ꯁꯣꯛꯄꯒꯤ ꯈꯣꯠꯄꯒꯤ ꯑꯃꯦꯔꯤꯀꯥꯒꯤ ꯅ꯭ꯌꯨꯁꯄꯦꯄꯔꯗꯅꯤ ꯐꯣꯡꯗꯣꯔꯛꯏꯁꯦ꯫ ꯌꯥꯝꯅ ꯁꯥꯊꯤꯅ ꯖꯣꯔꯗꯥꯟꯁꯤꯗ ꯉꯁꯤ ꯗꯤꯟ ꯑꯃꯁꯨ ꯏꯔꯥꯟꯒꯤ ꯇꯔꯞꯇꯒꯤ ꯕꯦꯍꯔꯦꯟꯗꯒ, ꯀꯨꯋꯦꯠꯇꯒ, ꯖꯣꯔꯗꯥꯟꯗꯒ ꯂꯒꯥꯇꯥꯔ ꯁ꯭ꯇ꯭ꯔꯥꯏꯛꯅꯤ꯫ ꯑꯁꯤꯒꯤ ꯃꯊꯛꯇ ꯏꯔꯥꯟꯒꯤ ꯇꯔꯞꯇꯒꯤ MQ-9 drone ꯑꯁꯤꯅꯆꯤꯡꯕ ꯃꯌꯥꯝ ꯑꯃꯅꯤ ꯍꯧꯖꯤꯛꯀꯤ ꯃꯤꯗꯜ ꯏꯁꯇ ꯍꯧꯖꯤꯛ ꯇꯧꯔꯤꯁꯦ꯫ ꯑꯁꯤꯒ ꯂꯣꯏꯅꯅ ꯍꯧꯖꯤꯛ ꯀꯔꯤꯒꯨꯝꯕ ꯍꯧꯖꯤꯛꯀꯤ ꯃꯈꯣꯏꯒꯤ ꯑꯃꯦꯔꯤꯀꯥꯒꯤ ꯅ꯭ꯌꯨꯁꯁꯤꯗ ꯍꯧꯖꯤꯛ ꯐꯣꯡꯗꯣꯔꯛꯏꯕ ꯄꯥꯎꯁꯦ, ꯑꯁꯤꯗ ꯌꯥꯝꯅ ꯁꯤꯔꯤꯌꯁ ꯑꯣꯏꯅ ꯃꯤ 15ꯔꯣꯝ ꯁꯣꯛꯄꯒꯤ ꯋꯥꯅꯤ꯫ ꯌꯥꯝ ꯁꯥꯊꯤꯅ ꯍꯧꯖꯤꯛꯀꯤ ꯖꯣꯔꯗꯥꯟꯒꯤ ꯕꯦꯁꯁꯤ ꯃꯈꯣꯏꯒꯤ ꯃꯨꯋꯥꯐꯥꯛ ꯍꯥꯏꯕ꯭ꯔꯥ ꯀꯔꯤ, ꯑꯗꯨꯒꯤ ꯕꯦꯁꯇꯨꯗꯅꯦꯕ ꯗꯥꯏꯔꯦꯛ ꯍꯤꯠ ꯑꯣꯏꯈ꯭ꯔꯤꯁꯦ, ꯗ꯭ꯔꯣꯟ ꯑꯃꯁꯨꯡ ꯃꯤꯁꯥꯏꯜꯅ ꯄꯨꯔꯥ ꯁꯥꯊꯤ꯫ ꯑꯁꯤꯗ ꯑꯃꯦꯔꯤꯀꯥꯅ ꯍꯥꯏꯔꯤꯁꯤꯅ ꯑꯅꯤ ꯁꯣꯛꯂꯦ, ꯑꯗꯨꯒ ꯑꯅꯤ ꯁꯤꯔꯦ, ꯃꯔꯤ ꯑꯃ ꯈꯔ ꯁꯣꯛꯏ, ꯃꯗꯨ ꯑꯁꯣꯛꯄꯗꯨꯁꯨ ꯍꯣꯁꯄꯤꯇꯥꯜꯗꯒꯤ ꯐꯗꯅ ꯊꯣꯛꯈ꯭ꯔꯦ ꯁꯤꯅꯤ꯫ ꯑꯁꯤꯗ ꯍꯧꯖꯤꯛꯀꯤ ꯃꯈꯣꯏꯒꯤ ꯋꯥꯜ ꯁ꯭ꯇ꯭ꯔꯤꯠ ꯖꯔꯅꯦꯜꯗ ꯐꯣꯡꯗꯣꯔꯛꯏꯁꯤꯅꯕꯨ ꯌꯥꯝꯅ ꯁꯥꯊꯤꯅ ꯃꯤ 29 ꯍꯦꯟꯅ ꯑꯃꯦꯔꯤꯀꯥꯒꯤ ꯐꯣꯔꯁ ꯖꯈꯝ ꯑꯣꯏꯕꯒꯤ ꯋꯥꯅꯤ꯫ ꯑꯗꯨꯒ ꯍꯧꯖꯤꯛ ꯑꯃꯨꯛꯀ ꯀꯨꯋꯦꯠꯇ, ꯁꯤꯅꯕꯨ ꯖꯣꯔꯗꯥꯟꯗꯅꯤꯗꯣ, ꯀꯨꯋꯦꯠꯇꯁꯨ ꯍꯧꯖꯤꯛ ꯏꯔꯥꯟꯒꯤ ꯁ꯭ꯇ꯭ꯔꯥꯏꯛꯁꯤꯗ ꯃꯩ ꯆꯥꯛꯄ ꯀꯜꯕꯗ ꯃꯈꯣꯏꯒꯤ ꯐꯥꯌꯔ ꯐꯣꯔꯁ ꯑꯁꯤꯁꯨ ꯌꯥꯝ ꯁꯥꯊꯤꯅ ꯆꯥꯛꯄꯒꯤ, ꯁꯣꯛꯄꯒꯤ ꯄꯥꯎꯅꯤ꯫ ꯃꯤꯗꯜ ꯏꯁꯁꯦ ꯄꯨꯔꯥ ꯆꯥꯛ ꯆꯥꯛꯅꯤ꯫ ꯀꯔꯤꯒꯨꯝꯕ ꯍꯧꯖꯤꯛꯀꯤ ꯃꯈꯣꯏꯒꯤ ꯋꯥꯜ ꯁ꯭ꯇ꯭ꯔꯤꯠ ꯖꯔꯅꯦꯜꯗ ꯐꯣꯡꯗꯣꯔꯛꯏꯁꯦ, ꯑꯁꯤꯅ ꯀꯔꯤꯒꯨꯝꯕ ꯑꯁꯦꯡꯕ ꯑꯣꯏꯕ ꯇꯥꯔꯒꯗꯤ ꯂꯥꯟꯁꯤ ꯂꯦꯞꯀꯅꯤ꯫ ꯂꯥꯟ ꯂꯦꯞꯀꯅꯤ ꯍꯥꯏꯗꯤ ꯑꯃꯦꯔꯤꯀꯥꯒꯤ ꯇꯔꯞꯇꯒꯤ ꯑꯃꯨꯛꯀ ꯋꯥꯔꯤ ꯁꯥꯟꯅꯁꯦ ꯍꯥꯏꯅ ꯁꯣꯏꯗꯅꯃꯛꯀꯤ ꯍꯥꯏꯔꯛꯀꯅꯦꯕ ꯑꯃꯦꯔꯤꯀꯥꯒꯤ ꯇꯔꯞꯇꯒꯤ꯫ ꯁꯤ ꯁꯣꯏꯗ꯭ꯔꯕꯅꯤ꯫ ꯗꯣꯅꯥꯜꯗ ꯇ꯭ꯔꯝꯞꯀꯤ ꯇꯔꯞꯇꯒꯤ ꯑꯃꯨꯛꯀ ꯋꯥꯔꯤ ꯍꯧꯔꯁꯦ ꯍꯥꯏꯅ ꯁꯣꯏꯗ꯭ꯔꯕꯅꯤ꯫ ꯑꯁꯤꯗ ꯏꯔꯥꯟꯅ ꯀ꯭ꯂꯤꯌꯥꯔ ꯇꯧꯈ꯭ꯔꯦ ꯃꯃꯥꯡꯗꯅ, ꯋꯥꯔꯤ ꯑꯣꯏꯔꯦ ꯋꯥꯔꯤ, ꯂꯥꯟ ꯑꯣꯏꯔꯦ ꯂꯥꯟ ꯇꯥꯏ꯫ ꯖꯋꯥꯕꯅꯤ ꯁꯤ꯫ ꯖꯋꯥꯕ ꯍꯥꯏꯕꯗꯨ ꯃꯇꯤꯛ ꯆꯥꯕ ꯖꯋꯥꯕꯅꯤ ꯏꯔꯥꯟꯅ ꯄꯤꯔꯤꯁꯦ, ꯃꯇꯤꯛ ꯆꯥꯕ꯫ ꯃꯈꯣꯏꯒꯤ ꯗ꯭ꯔꯣꯟ ꯀꯌꯥ ꯑꯃ, ꯑꯗꯨꯒ ꯍꯧꯖꯤꯛꯀꯤ ꯖꯣꯔꯗꯥꯟꯗ, ꯃꯥꯗ꯭ꯔꯦ ꯕꯦꯍꯔꯟꯗꯁꯨ ꯃꯈꯣꯏꯒꯤ ꯗ꯭ꯔꯣꯟ ꯐꯦꯁꯤꯂꯤꯇꯤ ꯄꯨꯔꯥ ꯂꯣꯏꯈ꯭ꯔꯕꯅꯤ꯫ ꯍꯧꯖꯤꯛꯀꯤ ꯖꯣꯔꯗꯥꯟꯗ ꯃꯈꯣꯏꯒꯤ ꯃꯤ ꯑꯅꯤ ꯁꯤ ꯍꯥꯏꯕꯁꯦ, ꯁꯤꯗ ꯋꯥꯜ ꯁ꯭ꯇ꯭ꯔꯤꯠ ꯖꯔꯅꯦꯜꯗ ꯍꯥꯏꯔꯤꯁꯤꯅꯕꯨ, ꯖꯦꯠ ꯐꯥꯏꯇꯔ ꯀꯌꯥ ꯑꯃꯁꯨ, ꯑꯗꯨꯒ ꯔꯤꯐ꯭ꯌꯨꯂꯤꯡ ꯑꯦꯌꯔꯀ꯭ꯔꯥꯐ ꯀꯌꯥ ꯑꯃꯁꯨ ꯗꯤꯁꯇ꯭ꯔꯣꯏ ꯑꯣꯏꯕꯒꯤ ꯋꯥꯅꯤ꯫ ꯍꯧꯖꯤꯛꯀꯤ ꯏꯔꯥꯟꯒꯤ ꯑꯦꯇꯦꯛꯁꯤꯗ ꯗꯤꯁꯇ꯭ꯔꯣꯏ, ꯆꯥꯛꯈꯤꯕ, ꯇꯣꯏꯈꯤꯕꯒꯤ ꯋꯥꯅꯤꯀꯣ꯫ ꯑꯗꯨꯒ ꯂꯣꯏꯅꯅ ꯃꯤ 15 ꯑꯃꯁꯨ ꯌꯥꯝꯅ ꯁꯤꯔꯤꯌꯁ ꯑꯣꯏꯕ꯫ ꯑꯗꯨꯒ ꯍꯧꯖꯤꯛ ꯐꯥꯎꯕꯗ ꯃꯤꯑꯣꯏ 16 ꯁꯨꯔꯦ ꯃꯈꯣꯏꯒꯤ ꯂꯤꯁꯇ, ꯃꯈꯣꯏꯒꯤ ꯑꯁꯤꯕꯒꯤ ꯂꯤꯁꯇ ꯆꯜꯂꯤꯁꯤ ꯃꯤꯑꯣꯏ 16, ꯑꯁꯣꯛꯄꯅꯕꯨ 430 ꯑꯃꯦꯔꯤꯀꯥꯒꯤ ꯐꯣꯔꯁꯇ꯫ ꯑꯗꯣ ꯍꯧꯖꯤꯛꯀꯤ ꯄꯥꯎꯁꯤ ꯌꯥꯝꯅ ꯈꯨꯁꯈꯕꯔꯤꯅꯤꯀꯣ꯫ ꯈꯨꯁꯈꯕꯔꯤ ꯍꯥꯏꯕꯗꯤ ꯑꯐꯥꯎꯕ ꯁꯥꯕꯗꯣ ꯑꯗꯨ ꯏꯔꯥꯟꯒꯤ ꯇꯔꯞꯇꯒꯤ ꯄꯤꯔꯤꯕꯅꯤ, ꯈꯪꯉꯤꯕ꯭ꯔꯥꯅꯦ? ꯑꯐꯥꯎꯕ ꯁꯥꯕꯗꯣ ꯃꯥꯅ꯫ ꯃꯥꯗ꯭ꯔꯦꯗꯤ ꯑꯁꯤꯒꯤ ꯕꯦꯁ ꯃꯈꯩꯁꯤꯗꯒꯤ ꯏꯔꯥꯟꯒꯤ ꯃꯊꯛꯇ ꯂꯒꯥꯇꯥꯔ ꯑꯦꯇꯦꯛꯅꯤ꯫ ꯀꯨꯋꯦꯠ, ꯕꯍꯔꯦꯟ, ꯖꯣꯔꯗꯥꯟ, ꯄꯨꯔꯥ ꯀ꯭ꯂꯤꯌꯥꯔ ꯑꯣꯏꯔꯦ꯫ ꯄꯨꯔꯥ ꯀ꯭ꯂꯤꯌꯥꯔ ꯑꯣꯏꯔꯦ ꯍꯥꯏꯕꯗꯤ ꯀꯨꯋꯦꯠꯇꯒꯤ ꯄꯥꯏꯈꯠꯂꯦꯒ ꯏꯔꯥꯟ ꯃꯅꯨꯡꯗ ꯁ꯭ꯇ꯭ꯔꯥꯏꯛ ꯇꯧꯔꯝꯃꯨꯔꯒ ꯍꯜꯕ ꯖꯍꯥꯖꯇ ꯏꯖꯔꯥꯌꯦꯜꯗ ꯇꯥꯒꯦ ꯍꯥꯏꯕꯗ ꯏꯖꯔꯥꯌꯦꯜꯅ ꯂꯦꯟꯗꯤꯡ ꯄꯤꯈꯤꯗꯕ, ꯃꯐꯝꯗ ꯆꯥꯎꯈꯠꯍꯟꯈꯤꯕ꯫ ꯀꯔꯤꯒꯤ ꯍꯥꯏꯕꯗꯤ ꯁꯤꯒꯤ ꯂꯥꯟꯁꯤꯗ ꯏꯖꯔꯥꯌꯦꯜ ꯌꯥꯎꯅꯤꯡꯗ꯭ꯔꯦꯕ꯫ ꯈꯪꯉꯦꯕ ꯏꯖꯔꯥꯌꯦꯜ, ꯏꯔꯥꯟꯒꯤ ꯃꯤꯁꯥꯏꯜ ꯀꯦꯄꯥꯁꯤꯇꯤ, ꯏꯔꯥꯟꯒꯤ ꯗ꯭ꯔꯣꯟ ꯀꯦꯄꯥꯁꯤꯇꯤ, ꯑꯗꯨꯒ ꯏꯔꯥꯟꯒꯤ ꯃꯇꯨꯡꯗ ꯂꯦꯞꯂꯤꯕ ꯁꯄꯣꯔꯇꯔ ꯃꯈꯩꯁꯦ ꯀꯌꯥꯝ ꯃꯄꯥꯡꯒꯜ ꯀꯟꯕꯅꯣ ꯍꯥꯏꯕꯗꯨ ꯈꯪꯉꯤ꯫ ꯆꯩꯅꯥ, ꯔꯁꯤꯌꯥ, ꯀꯣꯔꯤꯌꯥ ꯑꯁꯤ ꯏꯔꯥꯟꯒꯤ ꯃꯇꯨꯡꯗ ꯂꯣꯏꯅ ꯁꯄꯣꯔꯠ ꯇꯧꯔꯤꯕꯅꯤ꯫ ꯃꯃꯥꯡꯗ ꯊꯣꯛꯂꯛꯇ꯭ꯔꯒ ꯀꯔꯝꯕ ꯕꯦꯁꯇ ꯀꯔꯝꯕ ꯑꯦꯌꯥꯔꯀ꯭ꯔꯥꯐ ꯂꯩ, ꯀꯔꯝꯕ ꯖꯦꯠ ꯐꯥꯏꯇꯔ ꯂꯩ, ꯀꯔꯝꯕꯗ ꯗ꯭ꯔꯣꯟ ꯐꯦꯛꯇ꯭ꯔꯤꯅꯣ, ꯀꯔꯝꯕꯗ ꯋꯥꯌꯔ ꯍꯥꯎꯁꯅꯣ, ꯁꯤ ꯄꯨꯔꯥ Aꯗꯒꯤ Z ꯐꯥꯎꯕ ꯂꯣꯏꯅ ꯗꯤꯇꯦꯜꯁ ꯄꯤꯔꯤꯕꯅꯤ꯫ B-2 ꯕꯣꯝꯕꯔꯗꯨ ꯑꯔꯥꯡꯗꯒꯤꯅꯤ ꯃꯥ ꯄꯥꯏꯗꯅ ꯂꯩꯔꯤꯁꯦ꯫ ꯑꯁꯤꯗꯁꯨ ꯀꯔꯤꯒꯨꯝꯕ ꯍꯧꯖꯤꯛ ꯍꯥꯏꯔꯤꯁꯤꯅꯕꯨ, ꯗꯣꯅꯥꯜꯗ ꯇ꯭ꯔꯝꯞꯀꯤ ꯇꯔꯞꯇꯒꯤ, ꯁꯦꯟꯀꯣꯝꯒꯤ ꯇꯔꯞꯇꯒꯤ ꯁ꯭ꯇꯦꯠꯃꯦꯟ ꯑꯃ ꯕꯥꯔ ꯕꯥꯔ ꯄꯤꯔꯤꯕ, ꯃꯤꯗꯜ ꯏꯁꯇ 50,000 ꯃꯈꯣꯏꯒꯤ ꯂꯥꯟꯃꯤ ꯂꯩ ꯍꯥꯏꯅ꯫ ꯀꯔꯤꯒꯨꯝꯕ ꯆꯥꯎꯅ ꯑꯗꯨꯒꯤ ꯍꯧꯖꯤꯛ ꯏꯔꯥꯟꯅ ꯑꯁꯤ ꯃꯈꯩꯁꯤꯒꯤ ꯃꯊꯛꯇ ꯑꯦꯇꯦꯛ ꯇꯧꯕꯒꯤ ꯃꯇꯨꯡꯗꯁꯨ, ꯑꯃꯦꯔꯤꯀꯥꯒꯤ ꯇꯔꯞꯇꯒꯤ ꯏꯔꯥꯟꯗ ꯌꯥꯝꯅ ꯆꯥꯎꯅ ꯁꯤꯚꯤꯂꯤꯌꯟ ꯃꯐꯝ, ꯑꯗꯨꯗꯩꯗꯤ ꯁꯤꯗ ꯑꯜ ꯖꯖꯤꯔꯥꯗ ꯍꯧꯖꯤꯛꯀꯤ ꯐꯥꯁꯇ ꯍꯥꯏꯔꯛꯏꯁꯤꯅꯕꯨ, ꯏꯔꯥꯟꯒꯤ ꯅ꯭ꯌꯨꯀ꯭ꯂꯤꯌꯔ ꯁꯥꯏꯠꯇ, ꯏꯔꯥꯟꯒꯤ ꯅ꯭ꯌꯨꯀ꯭ꯂꯤꯌꯔ ꯄꯥꯋꯔ ꯄ꯭ꯂꯥꯟꯠ, ꯑꯣꯏꯜ, ꯁꯤꯗ ꯀꯔꯥꯏꯋꯥꯏꯗꯅꯣ ꯍꯥꯏꯕꯗ ꯌꯨꯅꯥꯏꯇꯦꯗ ꯁ꯭ꯇꯦꯠꯀꯤ ꯇꯔꯞꯇꯒꯤ ꯀꯟꯁꯇ꯭ꯔꯛꯁꯟ ꯊꯕꯛ ꯁꯨꯔꯤꯕ ꯅ꯭ꯌꯨꯀ꯭ꯂꯤꯌꯔ ꯄꯥꯋꯔ ꯄ꯭ꯂꯥꯟꯠ ꯑꯗꯨꯗ ꯊꯕꯛ ꯆꯠꯂꯤꯔꯤꯕ ꯑꯗꯨꯒꯨꯝꯕꯒꯤ ꯃꯐꯝꯗ ꯑꯃꯦꯔꯤꯀꯥꯒꯤ ꯇꯔꯞꯇꯒꯤ ꯁ꯭ꯇ꯭ꯔꯥꯏꯛ ꯇꯧꯕꯒꯤ ꯋꯥꯅꯤ꯫ ꯑꯁꯤꯒꯤ ꯗꯤꯇꯦꯜꯁꯤ ꯉꯥꯏꯈꯣ, ꯑꯩ ꯍꯥꯏꯔꯛꯀꯦ꯫ ꯃꯥ ꯉꯁꯥꯏꯒꯤ ꯗꯤꯇꯦꯜꯁꯇꯣ ꯀꯔꯥꯏ ꯀꯔꯥꯏꯗꯅꯣ ꯃꯥꯅ ꯇꯧꯈꯤꯕꯗꯣ ꯑꯩ ꯀꯥꯎꯊꯣꯛꯈ꯭ꯔꯦ, ꯐꯖꯅ ꯃꯃꯤꯡ ꯃꯈꯩꯗꯣ ꯈꯪꯍꯧꯗ꯭ꯔꯦ꯫ ꯄꯥꯎ ꯃꯌꯥꯝ ꯑꯃꯅꯤ, ꯇꯜꯂ ꯇꯜꯂ ꯑꯗꯨꯝ ꯍꯥꯏꯔꯛꯀꯦ, ꯉꯥꯏꯈꯣ, ꯃꯌꯥꯝ ꯉꯥꯏꯃꯤꯟꯅꯁꯤ ꯉꯥꯏꯍꯥꯛꯇꯪ꯫ ꯍꯧꯖꯤꯛꯇ ꯄꯥꯔꯝꯃꯤꯕ ꯑꯩꯅ ꯄꯥꯎꯗꯣ꯫ ꯁꯤꯗ ꯍꯥꯏꯔꯤꯁꯤꯅꯕꯨ ꯗꯔꯈꯣꯕꯤꯟ ꯍꯥꯏꯔꯤꯁꯤꯗꯅꯤꯀꯣ, ꯗꯔꯈꯣꯕꯤꯟ ꯍꯥꯏꯔꯤꯁꯤꯗꯅꯤ ꯀꯨꯖꯤꯁꯇꯥꯟ ꯄ꯭ꯔꯣꯚꯤꯟꯁꯇ, ꯁꯥꯎꯠ ꯏꯁꯇꯔꯟ, ꯏꯔꯥꯟꯒꯤ ꯁꯥꯎꯠ ꯏꯁꯇꯔꯟ ꯀꯨꯖꯤꯁꯇꯥꯟ ꯄ꯭ꯔꯣꯚꯤꯟꯁꯇ ꯃꯈꯣꯏꯒꯤ ꯅ꯭ꯌꯨꯀ꯭ꯂꯤꯌꯔ ꯄꯥꯋꯔ ꯄ꯭ꯂꯥꯟꯠ ꯑꯁꯤꯗ ꯑꯃꯦꯔꯤꯀꯥꯒꯤ ꯇꯔꯞꯇꯒꯤ ꯁ꯭ꯇ꯭ꯔꯥꯏꯛ ꯇꯧꯕꯒꯤ ꯋꯥꯅꯤ꯫ ꯑꯗꯨꯃꯛꯄꯨ, ꯍꯧꯖꯤꯛ IAEAꯒꯤ ꯇꯔꯞꯇꯒꯤ ꯍꯥꯏꯔꯤꯁꯤꯅꯕꯨ, ꯌꯥꯝꯅ ꯁꯥꯊꯤꯅ ꯀꯩꯅꯣꯝ ꯇꯧꯗꯦ ꯁꯤꯅꯤ꯫ ꯀꯟꯁꯇ꯭ꯔꯛꯁꯟ ꯍꯥꯏꯕꯗꯤ ꯁꯦꯝꯒꯠ ꯁꯥꯒꯠꯄ ꯃꯐꯝꯗ ꯑꯦꯇꯦꯛ ꯇꯧꯕꯖꯥꯠꯅꯤ, ꯑꯗꯨꯅ ꯌꯥꯝ ꯁꯥꯊꯤꯅ ꯁꯣꯛꯄꯒꯤ ꯋꯥ ꯅꯠꯇꯦꯀꯣ꯫ ꯑꯗꯨ ꯑꯣꯏꯔꯁꯨ ꯍꯧꯖꯤꯛ ꯃꯈꯣꯏꯒꯤ B-2 bomber ꯑꯃꯃꯨꯛ ꯄꯥꯏꯗꯅ ꯂꯩꯔꯤꯗꯣ, ꯑꯗꯨ ꯏꯔꯥꯟꯒꯤ ꯇꯟꯖꯥ ꯆꯥꯕ ꯉꯥꯏꯔꯤꯕꯅꯤ꯫ ꯏꯔꯥꯟꯕꯨ ꯇꯟꯖꯥ ꯆꯥꯕ ꯉꯥꯏꯔꯤꯕꯅꯤ꯫ ꯑꯁꯤꯗ ꯖꯣꯔꯗꯥꯟꯒꯤ ꯇꯔꯞꯇꯒꯤ ꯍꯧꯖꯤꯛ ꯑꯃꯨꯛꯀ ꯍꯥꯏꯔꯤꯁꯤꯅꯕꯨ, ꯉꯁꯤ ꯍꯧꯖꯤꯛꯀꯤ ꯄꯥꯎꯅꯤꯀꯣ, ꯏꯔꯥꯟꯒꯤ ꯇꯔꯞꯇꯒꯤ ꯀꯥꯞꯆꯤꯜꯂꯛꯄ ꯃꯤꯁꯥꯏꯜ ꯑꯍꯨꯝ ꯑꯁꯤ ꯖꯣꯔꯗꯥꯟꯒꯤ ꯇꯔꯞꯇꯒꯤ ꯏꯟꯇꯔꯁꯦꯞ ꯇꯧꯔꯒ ꯂꯧꯊꯕꯒꯤ ꯋꯥꯅꯤ ꯍꯥꯏꯔꯤꯁꯦ, ꯏꯟꯇꯔꯁꯦꯞ ꯇꯧꯕꯒꯤ ꯋꯥꯅꯤ꯫ ꯏꯔꯥꯟꯒꯤ ꯇꯔꯞꯇꯒꯤ ꯅꯨꯡꯊꯤꯜꯗꯁꯨ ꯀꯥꯞꯂꯦ ꯍꯧꯖꯤꯛ, ꯅꯨꯡꯗꯥꯡꯇ ꯅꯠꯇꯦ꯫ ꯃꯗꯨꯗꯩꯗꯤ ꯁꯣꯝꯗꯅꯕꯨ ꯀꯨꯋꯦꯠꯇꯅꯕꯨ ꯄꯋꯥꯔ ꯑꯃꯁꯨꯡ ꯋꯥꯇꯔ ꯗꯤꯁꯇꯤꯂꯦꯁꯟ ꯄ꯭ꯂꯦꯟꯗ ꯄꯋꯥꯔ ꯑꯃꯁꯨꯡ ꯀꯥꯔꯦꯟ ꯑꯃꯁꯨꯡ ꯑꯩꯈꯣꯏꯒꯤ ꯏꯁꯤꯡ ꯁꯨꯝꯗꯣꯛꯐꯝꯗꯣ, ꯑꯩꯈꯣꯏꯒꯤ ꯁꯃꯟꯗꯔꯒꯤ ꯏꯁꯤꯡꯁꯤ ꯁꯨꯝꯗꯣꯛꯂꯒ ꯊꯛꯏ ꯅꯥꯕ, ꯀꯨꯋꯦꯠ ꯑꯣꯏꯒꯦꯔꯥ, ꯕꯍꯔꯦꯟ ꯑꯣꯏꯒꯦꯔꯥ, ꯖꯣꯔꯗꯥꯟ ꯑꯣꯏꯒꯦꯔꯥ, ꯃꯈꯣꯏ ꯃꯈꯩꯁꯤꯗ ꯇꯨꯔꯦꯟ ꯐꯥꯔꯦꯟ ꯂꯩꯕ ꯅꯠꯇꯦ, ꯅꯥꯂꯥ ꯇꯨꯂꯥ ꯂꯩꯕ ꯅꯠꯇꯦ꯫ ꯁꯃꯟꯗꯔꯒꯤ ꯏꯁꯤꯡ, ꯊꯨꯝꯒꯤ ꯏꯁꯤꯡꯗꯨ ꯁꯨꯝꯗꯣꯛꯂꯒ ꯑꯗꯨ ꯊꯛꯏꯕꯅꯤ꯫ ꯑꯗꯨꯒꯤ ꯃꯐꯝꯗꯨꯗꯅꯤ꯫ ꯑꯗꯨ ꯁꯤ ꯃꯈꯩꯁꯤꯗ ꯇꯧꯔꯛꯏꯁꯤꯅ ꯀꯔꯤꯒꯤꯅꯣ ꯍꯥꯏꯕꯗ, ꯑꯔꯥꯡ ꯅꯍꯜ ꯏꯔꯥꯟꯒꯤ ꯚꯤꯂꯦꯖ ꯃꯤ 10,000 ꯏꯁꯤꯡ ꯈꯧꯔꯥꯡꯍꯜꯈꯤꯕꯗꯣ, ꯑꯗꯨꯒꯤ ꯕꯗꯂꯥꯅꯤ ꯏꯔꯥꯟꯅ ꯍꯧꯖꯤꯛ ꯇꯧꯔꯛꯈ꯭ꯔꯤꯁꯦ꯫ Atomic Energy Organization Iran says multiple projectiles hit under the construction Darkhovin nuclear power plant site of Khuzestan province, according to the local media. Local ꯃꯤꯗꯤꯌꯥꯒꯤ ꯇꯔꯞꯇꯒꯤ ꯍꯧꯖꯤꯛꯀꯤ ꯑꯦꯇꯣꯃꯤꯛ ꯑꯦꯅꯔꯖꯤ ꯑꯣꯔꯒꯅꯥꯏꯖꯦꯁꯟꯒꯤ ꯇꯔꯞꯇꯒꯤ ꯍꯥꯏꯔꯤꯁꯤꯅ, ꯏꯔꯥꯟꯒꯤ ꯑꯁꯤꯅ ꯍꯥꯏꯔꯤꯁꯤꯅꯕꯨ, ꯊꯕꯛ ꯁꯨꯔꯤꯕ, ꯑꯩꯈꯣꯏꯒꯤ ꯊꯕꯛ ꯆꯠꯂꯤꯔꯤꯕ ꯍꯧꯖꯤꯛꯀꯤ ꯅ꯭ꯌꯨꯀ꯭ꯂꯤꯌꯔ ꯄ꯭ꯂꯦꯟꯁꯦ ꯑꯁꯤꯗ ꯈꯨꯖꯤꯁꯇꯥꯟ ꯄ꯭ꯔꯣꯚꯤꯟꯁꯇ ꯑꯃꯦꯔꯤꯀꯥꯒꯤ ꯇꯔꯞꯇꯒꯤ ꯁ꯭ꯇ꯭ꯔꯥꯏꯛ ꯇꯧꯕꯒꯤ ꯋꯥꯅꯤ꯫ ꯑꯗꯨꯒ ꯍꯧꯖꯤꯛ ꯏꯔꯥꯟꯅ ꯀꯩꯅꯣꯝ ꯃꯈꯩꯗ ꯑꯦꯇꯦꯛ ꯇꯧꯈ꯭ꯔꯤꯁꯦ, ꯀꯨꯋꯦꯠ ꯑꯣꯏꯒꯦꯔꯥ, ꯕꯍꯔꯦꯟ ꯑꯣꯏꯒꯦꯔꯥ, ꯀꯇꯔ ꯑꯣꯏꯒꯦꯔꯥ, ꯑꯁꯤ ꯃꯈꯩꯁꯤ ꯕꯗꯂꯥꯅꯤ꯫ ꯕꯗꯂꯥ ꯃꯥꯅꯦ, ꯉꯁꯥꯏꯒꯤ ꯏꯔꯥꯟꯒꯤ ꯏꯁꯤꯡꯗ ꯇꯧꯔꯦ, ꯃꯈꯣꯏꯁꯨ ꯏꯁꯤꯡꯗ, ꯏꯔꯥꯟꯒꯤ ꯀꯥꯔꯦꯟꯗ ꯇꯧꯔꯦ, ꯃꯈꯣꯏꯁꯨ ꯀꯥꯔꯦꯟꯗ, ꯏꯔꯥꯟꯒꯤ ꯑꯣꯏꯜꯗ ꯇꯧꯔꯦ, ꯃꯈꯣꯏꯒꯤ ꯑꯣꯏꯜꯗ꯫ ꯃꯈꯥ ꯇꯥꯕ ꯄꯥꯎꯁꯨ ꯂꯩ, ꯑꯗꯨꯝ ꯍꯥꯏꯖꯔꯛꯀꯦ꯫ ꯁꯤꯗ ꯄꯥꯎ ꯑꯃꯒ ꯂꯤꯠ ꯊꯧꯔꯦ, ꯁꯤꯒꯤ ꯄꯥꯎꯁꯤꯁꯨ ꯃꯌꯥꯝꯗ ꯇꯥꯍꯟꯖꯔꯝꯃꯒꯦ꯫ ꯁꯤꯗ ꯍꯧꯖꯤꯛ ꯑꯃꯦꯔꯤꯀꯥꯁꯨ ꯌꯥꯝꯅ ꯁꯥꯊꯤꯅ ꯀꯩꯅꯣꯅꯤ, ꯇꯦꯟꯁꯟꯅꯤꯀꯣ꯫ ꯃꯈꯣꯏꯒꯤ ꯑꯃꯦꯔꯤꯀꯥꯒꯤ ꯕꯦꯁ ꯖꯣꯔꯗꯥꯟ, ꯀꯨꯋꯦꯠ, ꯑꯣꯃꯥꯟ, ꯃꯥꯗꯩ ꯑꯁꯤ ꯃꯈꯩꯁꯤꯗ ꯑꯦꯇꯦꯛ ꯇꯧꯔꯛꯄꯁꯤꯅ ꯃꯔꯝ ꯑꯣꯏꯔꯒ ꯌꯥꯝ ꯁꯥꯊꯤꯅ ꯇꯦꯟꯁꯟꯅꯤ꯫ ꯃꯥꯗꯣ ꯍꯧꯖꯤꯛ ꯑꯃꯦꯔꯤꯀꯥꯅ ꯄꯥꯝꯃꯤꯁꯤꯅ ꯀꯔꯤꯅꯣ ꯍꯥꯏꯕꯗ ꯁ꯭ꯇ꯭ꯔꯦꯠ ꯑꯣꯐ ꯍꯣꯔꯃꯨꯖꯁꯦ ꯍꯥꯡꯍꯟꯕꯒꯤ꯫ ꯑꯗꯨꯗꯤ ꯁꯤꯔꯁꯨ ꯏꯔꯥꯟꯒꯤ ꯇꯔꯞꯇꯒꯤ ꯍꯥꯡꯒꯅꯤ ꯍꯥꯏꯕ ꯊꯥꯖꯗ꯭ꯔꯦ꯫ ꯉꯁꯤꯁꯨ ꯖꯍꯥꯖ ꯑꯅꯤꯈꯛ ꯍꯨꯔꯥꯟꯗꯅ ꯂꯥꯟꯗꯅ ꯆꯠꯀꯅꯤ ꯇꯧꯕ ꯀꯥꯟꯗ ꯖꯍꯥꯖ ꯑꯅꯤ ꯑꯃ ꯇꯣꯏꯈ꯭ꯔꯦ꯫ ꯑꯗꯨꯒ ꯃꯇꯨꯡꯗ ꯏꯟꯅꯔꯛꯄ ꯖꯍꯥꯖ ꯑꯅꯤ ꯑꯃ ꯂꯣꯒꯦ ꯂꯣꯒꯦ ꯉꯁꯥꯏꯒꯤ ꯇꯣꯏꯕꯗꯨ ꯎꯔꯒ ꯑꯗꯨꯝ ꯍꯜꯈ꯭ꯔꯦꯀꯣ, ꯁ꯭ꯇ꯭ꯔꯦꯠ ꯑꯣꯐ ꯍꯣꯔꯃꯨꯖꯇ꯫ ꯍꯧꯖꯤꯛꯀꯤ ꯑꯞꯗꯦꯠ ꯑꯃ ꯂꯥꯛꯏ ꯑꯜ ꯖꯖꯤꯔꯥꯗ꯫ ꯁꯤꯗꯤ ꯀꯟꯗꯦꯝ ꯇꯧꯈꯠꯂꯛꯏꯕꯅꯤꯗ, ꯂꯦꯕꯅꯟꯒꯤ PMꯒꯤ ꯇꯔꯞꯇꯒꯤ ꯂꯦꯕꯅꯟ ꯇꯣꯏꯗꯅ ꯆꯥꯏꯗꯅ, ꯕꯤꯈꯥ ꯅꯤꯗꯅ ꯂꯩꯔꯤꯕ ꯍꯥꯏꯁꯤꯁꯨ ꯀꯟꯗꯦꯝ ꯇꯧꯈꯠꯂꯛꯏ꯫ ꯍꯧꯖꯤꯛꯀꯤ ꯏꯔꯥꯟꯒꯤ ꯇꯔꯞꯇꯒꯤ ꯀꯨꯋꯦꯠ ꯑꯃꯁꯨꯡ ꯖꯣꯔꯗꯥꯟꯗ ꯑꯦꯇꯦꯛ ꯇꯧꯈꯤꯕꯁꯦ꯫ ꯅꯋꯥꯐ ꯁꯂꯥꯝ ꯁ꯭ꯄꯣꯛꯁꯄꯔꯁꯟ ꯑꯁꯤꯒꯤ ꯇꯔꯞꯇꯒꯤ ꯍꯧꯖꯤꯛꯀꯤ ꯀꯨꯋꯦꯠ ꯑꯃꯁꯨꯡ ꯖꯣꯔꯗꯥꯟꯗ ꯑꯦꯇꯦꯛ ꯇꯧꯕꯁꯤꯒꯤ ꯀꯟꯗꯦꯝ꯫ ꯑꯗꯨꯅꯗꯤ ꯀꯨꯋꯦꯠꯁꯤꯗꯁꯨ ꯌꯥꯝ ꯁꯥꯊꯤꯅ ꯁꯣꯛꯈ꯭ꯔꯦ, ꯖꯣꯔꯗꯥꯟꯁꯤꯗꯁꯨ ꯌꯥꯝ ꯁꯥꯊꯤꯅ ꯁꯣꯛꯈ꯭ꯔꯦ꯫ ꯃꯥꯏꯀꯩ ꯃꯔꯤꯗꯒꯤ ꯀꯟꯗꯦꯝ ꯇꯧꯔꯛꯏꯁꯤꯅꯗꯤ ꯀꯨꯋꯦꯠꯁꯨ ꯇꯣꯏꯈ꯭ꯔꯦ, ꯑꯩ ꯋꯥꯈꯜ, ꯖꯣꯔꯗꯥꯟꯁꯨ ꯇꯣꯏꯈ꯭ꯔꯦ꯫ ꯑꯃꯦꯔꯤꯀꯥꯒꯤ ꯕꯦꯁꯁꯤ ꯄꯨꯔꯥ ꯅꯁꯇ ꯅꯥꯕꯨꯗ ꯑꯣꯏꯈ꯭ꯔꯦ꯫ ꯑꯗꯨꯅꯅꯤ ꯃꯈꯣꯏꯅ ꯑꯁꯨꯛ ꯌꯥꯝꯅ ꯀꯟꯗꯦꯝ ꯇꯧꯔꯛꯏꯁꯦ꯫ ꯁꯣꯛꯈ꯭ꯔꯦ ꯌꯥꯝ ꯁꯥꯊꯤꯅ꯫ ꯉꯁꯥꯏꯒꯤ ꯃꯆꯥ ꯁꯤꯔꯤꯕꯅꯤꯅ ꯀꯩꯅꯣꯝ ꯇꯧꯔꯤꯕꯅꯤꯗꯣꯅ꯫ ꯏꯔꯥꯟ ꯃꯤꯂꯤꯇꯔꯤꯒꯤ ꯇꯔꯞꯇꯒꯤ US drone, USꯀꯤ ꯗ꯭ꯔꯣꯟ ꯑꯃꯁꯨ ꯍꯧꯖꯤꯛꯀꯤ US Lucas ꯍꯥꯏꯔꯤꯁꯦ, US Lucas ꯑꯃꯁꯨ ꯍꯧꯖꯤꯛꯀꯤ ꯏꯌꯥꯔ ꯗꯤꯐꯦꯟꯁ ꯁꯤꯁꯇꯦꯝꯅ, ꯅꯦꯚꯤꯒꯤ ꯏꯌꯥꯔ ꯗꯤꯐꯦꯟꯁ ꯁꯤꯁꯇꯦꯝꯅ ꯏꯟꯇꯔꯁꯦꯞ ꯇꯧꯔꯒ ꯍꯧꯖꯤꯛ ꯃꯤꯅꯤꯠ ꯑꯃꯒꯤ ꯃꯃꯥꯡꯒꯤ ꯄꯥꯎꯅꯤ꯫ Iran military says it destroyed US drone. The Iranian army says that the Navy air defense system have intercept and shoot down US Lucas. ꯂꯨꯀꯥꯁꯁꯤꯁꯨ ꯍꯧꯖꯤꯛꯀꯤ ꯃꯈꯣꯏꯒꯤ ꯁꯍꯤꯗ 136ꯁꯦ, ꯁꯤ ꯂꯨꯀꯥꯁꯇꯒꯤ ꯀꯣꯄꯤ ꯇꯧꯕꯅꯦꯕ꯫ ꯈꯪꯕ꯭ꯔꯥ? ꯑꯗꯨꯒꯨꯝꯕ ꯗ꯭ꯔꯣꯟ ꯑꯃꯁꯨ ꯏꯔꯥꯟꯒꯤ ꯇꯔꯞꯇꯒꯤ ꯏꯟꯇꯔꯁꯦꯞ ꯇꯧꯔꯒ ꯂꯧꯊꯈ꯭ꯔꯦ꯫ ꯁꯤꯗ ꯃꯤꯈꯥꯅꯩꯕ ꯈꯔ ꯑꯃꯅꯁꯨ ꯀꯟꯗꯦꯝ ꯇꯧꯅꯗꯅ ꯑꯃꯨꯛꯀ ꯇꯧꯔꯤ꯫ ꯁꯤꯗꯕꯨ ꯆꯥꯛ ꯂꯣꯏꯔꯣ? ꯃꯈꯣꯏꯅ ꯀꯟꯗꯦꯝ ꯇꯧꯕꯤꯒꯗꯧꯔꯤꯁꯦ ꯀꯔꯤꯒꯤꯅꯣ? ꯄ꯭ꯔꯦꯁ TVꯗ ꯀꯔꯤ ꯀꯔꯤ ꯍꯥꯏꯔꯛꯏ ꯑꯗꯨꯝꯁꯨ ꯑꯝꯇꯪ ꯌꯦꯡꯖꯔꯝꯈꯤꯒꯦ꯫ ꯄ꯭ꯔꯦꯁ TVꯒꯤ ꯉꯁꯤꯒꯤ ꯄꯥꯎꯁꯨ ꯇꯥꯍꯜꯂꯛꯇ꯭ꯔꯤ꯫ ꯉꯁꯤꯗꯤ ꯋꯥꯔꯜ ꯀꯞꯅꯤꯅ ꯑꯩꯅ ꯊꯨꯅ ꯊꯨꯅ ꯇꯧꯔꯒ ꯂꯥꯏꯚ ꯂꯥꯡꯁꯦ ꯂꯣꯏꯁꯤꯜꯂꯝꯃꯒꯦ ꯍꯥꯏꯅꯅꯤ꯫ ꯋꯥꯔꯜ ꯀꯞ ꯌꯦꯡꯗꯕ ꯌꯥꯗꯦ ꯉꯁꯤ꯫ ꯉꯁꯤ ꯁ꯭ꯄꯦꯟꯅ ꯉꯝꯗꯕ ꯌꯥꯗꯦ ꯉꯁꯤ꯫ ꯖꯦꯝꯅꯦ ꯇꯦꯝꯅꯦ ꯇꯧꯗꯅ ꯁ꯭ꯄꯦꯟ ꯃꯥꯏ ꯄꯥꯛꯄ ꯃꯊꯧ ꯇꯥꯏ꯫ ꯚꯤꯗꯤꯑꯣ ꯉꯥꯏꯔꯝ ꯂꯩꯔꯝꯃꯤ ꯚꯥꯏꯒꯤ꯫ ꯑꯣꯀꯦ ꯕꯣꯟꯗꯨ, ꯑꯣꯀꯦ ꯕꯣꯟꯗꯨ꯫ ꯑꯃꯦꯔꯤꯀꯥꯒꯤ ꯃꯤ ꯀꯝ, ꯑꯃꯦꯔꯤꯀꯥꯒꯤ ꯃꯤꯁꯦ ꯍꯧꯖꯤꯛꯀꯤ ꯀꯩꯅꯣꯝꯁꯤꯗ ꯁꯤꯕꯒꯤ ꯋꯥꯅꯤꯀꯣ꯫ ꯃꯈꯣꯏꯒꯤ ꯖꯣꯔꯗꯥꯟꯒꯤ ꯕꯦꯁꯇ ꯑꯁꯤꯗ ꯃꯤ ꯃꯈꯣꯏꯅ ꯍꯥꯏꯔꯤꯁꯤꯗꯤ ꯑꯅꯤ ꯁꯤꯔꯒ ꯑꯃ ꯃꯤꯁꯤꯡ ꯑꯣꯏꯕꯒꯤ ꯋꯥꯅꯤ꯫ ꯑꯗꯨꯒ ꯑꯃꯦꯔꯤꯀꯥꯒꯤ ꯇꯔꯞꯇꯒꯤ, ꯑꯃꯦꯔꯤꯀꯥꯒꯤ ꯃꯅꯨꯡꯗꯒꯤ ꯁꯄꯥꯏꯔꯛꯄ ꯄꯥꯎꯅꯕꯨ ꯌꯥꯝ ꯁꯥꯊꯤꯅ ꯁꯤꯕꯒꯤ ꯋꯥꯅꯤ, ꯌꯥꯝ ꯁꯥꯊꯤꯅ ꯁꯣꯛꯄꯒꯤ ꯋꯥꯅꯤ꯫ ꯑꯃꯠꯇ ꯅꯠꯇꯦ, ꯌꯥꯝ ꯁꯥꯊꯤꯅ ꯁꯣꯛꯄꯒꯤ ꯋꯥꯅꯤꯀꯣ꯫ ꯁꯤꯗꯁꯨ ꯂꯩꯔꯝꯂꯦ꯫ ꯃꯈꯣꯏꯒꯤ ꯏꯔꯥꯟꯒꯤ ꯄꯥꯎꯗ ꯃꯈꯣꯏꯒꯤ MQ-9 ꯗ꯭ꯔꯣꯟꯗꯨꯝꯁꯨ ꯂꯧꯊꯕꯒꯤ ꯄꯥꯎ ꯂꯩꯔꯝꯂꯦ꯫ ꯑꯗꯨꯗꯩꯗꯤ ꯁꯤꯗꯅꯕꯨ ꯀꯟꯗꯦꯝ ꯇꯧꯔꯛꯏ꯫ USꯀꯤ, ꯏꯔꯥꯟꯒꯤ ꯇꯔꯞꯇꯒꯤ ꯀꯟꯗꯦꯝꯅꯤ, USꯀꯤ ꯇꯔꯞꯇꯒꯤ ꯍꯧꯖꯤꯛꯀꯤ Dark Beyond nuclear power plant construction ꯊꯕꯛ ꯁꯨꯔꯤꯕ ꯑꯁꯤꯗ ꯑꯦꯇꯦꯛ ꯇꯧꯔꯛꯄꯁꯦ ꯏꯔꯥꯟꯒꯤ ꯇꯔꯞꯇꯒꯤꯁꯨ ꯀꯟꯗꯦꯝꯅꯤ꯫ ꯁꯤꯗ ꯏꯁꯃꯥꯏꯜ ꯕꯥꯒꯩꯔꯤ, ꯏꯔꯥꯟꯒꯤ ꯄꯥꯔꯂꯤꯌꯥꯃꯦꯟ, ꯏꯁꯃꯥꯏꯜ ꯕꯥꯒꯩꯔꯤ, ꯏꯁꯃꯥꯏꯜ ꯕꯥꯒꯩꯔꯤ, what do you need, bro? ईरानी पार्लियामेंट के स्पीकर मोहम्मद बागर कालिबाफ ने ज़्यादा नेशनल एकता की अपील की है। ꯏꯔꯥꯟꯒꯤ ꯃꯅꯨꯡꯗ ꯍꯧꯖꯤꯛꯀꯤ ꯑꯃꯠꯇ ꯑꯣꯏꯕ, ꯃꯤ ꯄꯨꯝꯅꯃꯛꯁꯦ ꯇꯣꯉꯥꯟ ꯇꯣꯉꯥꯟ ꯇꯥꯗꯕ ꯑꯃꯠꯇ ꯑꯣꯏꯕ ꯁꯤꯒꯤ ꯑꯄꯤꯜꯅꯤ ꯍꯧꯖꯤꯛꯀꯤ ꯃꯈꯣꯏꯒꯤ ꯄꯥꯔꯂꯤꯌꯥꯃꯦꯟꯠꯀꯤ ꯁ꯭ꯄꯤꯀꯔ ꯃꯣꯍꯝꯃꯗ ꯕꯥꯒꯔ ꯀꯥꯂꯤꯕꯥꯐꯅ ꯍꯥꯏꯔꯤꯁꯦ꯫ उन्होंने कहा कि इस्लामिक कंट्री के लीडर आयतुल्लाह सैयद मुज्तबा खामेनी के पवित्र एकता की अपील को मानना दुश्मनों को सामना करने की ईरान की सफलता के लिए ज़रूरी है। ꯃꯨꯁꯇꯐꯥ ꯈꯥꯃꯤꯅꯤꯒꯤ ꯇꯔꯞꯇꯒꯤꯁꯨ ꯔꯤꯀ꯭ꯋꯦꯁꯅꯤꯀꯣ, ꯏꯔꯥꯟꯒꯤ ꯃꯤ ꯃꯈꯩꯗ ꯑꯃꯠꯇ ꯑꯣꯏꯕ, ꯑꯗꯨꯒ ꯗꯨꯁꯃꯟꯒꯤ ꯍꯧꯖꯤꯛꯀꯤ ꯂꯥꯟꯁꯤꯒ ꯊꯦꯡꯅꯕ, ꯄꯨꯔꯥ ꯂꯥꯟꯒꯤꯗꯃꯛꯇ ꯄꯨꯔꯥ ꯔꯦꯗꯤꯅꯤ ꯏꯆꯤꯟ ꯏꯅꯥꯎ ꯃꯌꯥꯝ꯫ ꯏꯔꯥꯟꯁꯤ ꯄꯨꯔꯥ ꯂꯥꯟꯒꯤꯗꯃꯛꯇ ꯀꯩꯅꯣꯅꯦ ꯁꯤꯅ ꯑꯃꯨꯛꯀ ꯍꯧꯖꯤꯛ ꯇꯧꯈꯠꯂꯛꯏꯁꯦ? ꯁꯤꯅ ꯀꯔꯣꯝꯗꯩ ꯄꯥꯏꯊꯣꯔꯛꯏꯕꯅꯣ? ꯑꯖꯥꯗ ꯕꯣꯜ ꯏꯟꯗꯤꯌꯥꯒꯤ꯫ ꯃꯥꯅ ꯀꯔꯣꯝꯗꯩꯅꯣ? ꯑꯩꯅ ꯃꯥꯕꯨꯁꯨ ꯈꯔ ꯈꯔ ꯇꯥꯕꯤꯌꯦ꯫ ꯄ꯭ꯔꯦꯁ ꯇꯤꯚꯤꯗꯨ ꯀꯔꯣꯝ ꯆꯠꯈ꯭ꯔꯦ? ꯑꯗꯣ ꯍꯧꯖꯤꯛꯇ ꯗꯨꯋꯥ ꯇꯧꯕ ꯍꯥꯏꯕꯗꯨꯅꯤ ꯏꯆꯤꯟ ꯏꯅꯥꯎ ꯃꯌꯥꯝ꯫ ꯉꯁꯤ ꯅꯨꯃꯤꯗꯥꯡꯁꯨ ꯌꯥꯝꯅ ꯆꯥꯎꯅ ꯏꯔꯥꯟꯒꯤ ꯃꯊꯛꯁꯤꯗ ꯐꯤꯕꯝ ꯑꯃ ꯂꯩ꯫ ꯈꯨꯗꯣꯡ ꯆꯥꯔꯣꯏ ꯉꯁꯤꯁꯨ꯫ ꯃꯗꯨ ꯉꯁꯤꯗꯤ ꯋꯥꯔꯜ ꯀꯞ ꯂꯣꯏꯔꯕꯅꯤ, ꯁꯣꯏꯗꯃꯛꯀꯤ ꯅꯨꯃꯤꯗꯥꯡꯗ ꯑꯃꯦꯔꯤꯀꯥꯒꯤ ꯇꯔꯞꯇꯒꯤ ꯆꯥꯎꯅ ꯒ꯭ꯔꯥꯎꯟ ꯑꯣꯄꯔꯦꯁꯟꯒꯨꯝꯕ ꯅꯍꯣꯏ ꯆꯥꯎꯅ ꯁ꯭ꯇ꯭ꯔꯥꯏꯛ ꯇꯧꯔꯛꯀꯅꯤ꯫ ꯍꯧꯖꯤꯛ B-2 ꯕꯣꯝꯕꯔꯁꯨ ꯄꯥꯏꯗꯅ ꯂꯩꯔꯤꯀꯣ ꯃꯊꯛꯇ꯫ ꯑꯁꯤꯒꯨꯝꯕꯒꯤ ꯐꯤꯕꯝ ꯑꯃꯁꯨ ꯂꯩ꯫ ꯃꯗꯨ ꯀꯔꯤꯒꯨꯝꯕ ꯑꯗꯨꯝ ꯇꯧꯔꯛꯄ ꯇꯥꯔꯒꯗꯤ ꯏꯔꯥꯟꯒꯤ ꯇꯔꯞꯇꯒꯤ ꯀꯔꯤ ꯖꯋꯥꯕ ꯄꯤꯕꯅꯣ, ꯑꯁꯤꯁꯨ ꯌꯦꯡꯕ ꯇꯥꯏꯗꯣ꯫ ꯑꯗꯨꯒ ꯒꯖꯥꯒꯤ ꯄꯥꯎ, ꯒꯖꯥꯗ ꯌꯥꯝꯅ ꯁꯥꯊꯤ, ꯒꯖꯥꯗ ꯁꯦꯇꯜꯃꯦꯟ ꯃꯈꯩ ꯇꯥꯍꯟꯕꯒꯤ ꯌꯥꯝꯅ ꯀꯟꯅ ꯍꯣꯠꯅꯔꯤ, ꯀꯩꯅꯣꯒꯤ ꯇꯔꯞꯇꯒꯤ, ꯏꯖꯔꯥꯌꯦꯜꯒꯤ ꯇꯔꯞꯇꯒꯤ꯫ ꯑꯗꯨꯒꯤꯁꯨ ꯇꯨꯡꯗ ꯄꯥꯎꯁꯤ ꯂꯥꯛꯑꯒꯦ꯫ ꯁꯤꯗ Israel spend 50 million US, ꯁꯤꯗ ꯄꯥꯎ ꯑꯃ ꯂꯥꯛꯈ꯭ꯔꯦ, 50 ꯃꯤꯂꯤꯌꯟ ꯄꯤꯕꯒꯤ ꯋꯥꯅꯤ꯫ ꯁꯤꯅꯤ ꯒꯖꯥꯒꯤ ꯃꯦꯟ ꯄꯥꯎꯗꯣ꯫ ꯑꯁꯤꯗ ꯍꯥꯏꯔꯤꯁꯤꯅꯕꯨ ꯀꯔꯤꯅꯣ ꯃꯥꯒꯤꯁꯦ? ꯑꯗꯨꯒ ꯄꯥꯎꯁꯦ ꯑꯗꯨꯝ ꯂꯣꯏꯁꯤꯜꯂꯁꯤ꯫ खबर है कि इजरायली सरकार ने अपनी खराब इमेज को सुधारने के मकसद में अमेरिका में प्रोपेगेंडा कैंपेन पर करोड़ों डॉलर, 50 ꯃꯤꯂꯤꯌꯟ, 50 ꯃꯤꯂꯤꯌꯟ ꯍꯧꯖꯤꯛ ꯏꯖꯔꯥꯌꯦꯜꯒꯤ ꯏꯃꯦꯖꯁꯤꯗꯤ ꯃꯥꯏꯀꯩ ꯃꯔꯤꯗ ꯊꯨ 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 ꯂꯥꯎꯅ ꯇꯤꯟꯁꯤ ꯁꯤꯠꯆꯜꯂꯦꯗꯣ, ꯃꯥꯏꯀꯩ ꯃꯔꯤꯗꯒꯤ꯫ ꯑꯗꯨꯅ ꯃꯥꯒꯤ ꯉꯁꯥꯏꯒꯤ ꯏꯃꯦꯖꯁꯤ ꯐꯍꯟꯅꯕ, ꯃꯥꯒꯤ ꯏꯖꯠꯁꯤ ꯑꯣꯏꯅꯕ, ꯁꯣꯁꯤꯌꯦꯜ ꯃꯤꯗꯤꯌꯥ ꯑꯣꯏꯒꯦꯔꯥ, ꯑꯃ ꯑꯃꯗ ꯑꯣꯏꯒꯦꯔꯥ, 50 ꯃꯤꯂꯤꯌꯟ ꯗꯣꯂꯔ ꯐꯥꯎꯕ ꯈꯔꯆ ꯇꯧꯕꯒꯤ ꯋꯥꯅꯤ ꯁꯣꯁꯤꯌꯦꯜ ꯃꯤꯗꯤꯌꯥꯁꯤꯗ ꯏꯖꯔꯥꯌꯦꯜꯁꯦ ꯐꯩ ꯍꯥꯏꯅꯕ ꯍꯥꯏꯅ ꯄ꯭ꯔꯆꯥꯔꯁꯦ, ꯀꯦꯝꯄꯦꯟ ꯇꯧꯕꯒꯤꯗꯃꯛꯇꯅꯦ ꯄꯩꯁꯥꯁꯤ ꯆꯥꯏꯊꯣꯛꯏꯕ ꯏꯖꯔꯥꯌꯦꯜꯒꯤ ꯇꯔꯞꯇꯒꯤ꯫ ꯉꯁꯥꯏꯒꯤ ꯒꯥꯖꯥꯗ, ꯁꯤꯁꯨ ꯋꯥꯜ ꯁ꯭ꯇ꯭ꯔꯤꯠ ꯖꯔꯅꯦꯜꯗ ꯐꯣꯡꯗꯣꯔꯛꯏꯕꯅꯤꯀꯣ, ꯁꯟꯗꯦ ꯅꯨꯃꯤꯠꯀꯤ ꯄꯥꯎꯅꯤꯀꯣ꯫ 50 million, Israeli regime spend 50 million in US on propaganda campaign report. Propaganda ꯐꯦꯂꯥꯏꯕꯒꯤꯗꯃꯛꯇ ꯏꯖꯔꯥꯌꯦꯜꯁꯤ ꯌꯥꯝ ꯁꯥꯊꯤꯅ ꯐꯩ, ꯃꯔꯝ ꯃꯣꯛꯄ ꯀꯟꯇ꯭ꯔꯤꯅꯤ ꯍꯥꯏꯅ ꯐꯦꯂꯥꯏꯕꯒꯤꯗꯃꯛꯇ 50 ꯃꯤꯂꯤꯌꯟ꯫ ꯉꯁꯥꯏꯒꯤ ꯒꯥꯖꯥꯗꯗꯤ ꯃꯥꯕꯨ ꯊꯨ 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 ꯍꯥꯏꯅ ꯃꯃꯥꯏꯗꯨ ꯇꯤꯟ ꯁꯤꯠꯆꯜꯈ꯭ꯔꯦꯗꯣ꯫ ꯑꯗꯨꯅ ꯑꯗꯨꯒꯨꯝꯕ ꯀꯩꯅꯣꯝ ꯇꯧꯔꯦꯕ꯫ ꯁꯤꯗꯅꯕꯨ ꯏꯁꯂꯥꯃꯤꯛ ꯔꯤꯚꯣꯂꯨꯁꯟ ꯒꯥꯔꯗꯁ ꯀꯣꯔ, IRGCꯒꯤ ꯇꯔꯞꯇꯒꯤ ꯀꯃꯥꯟꯗꯣ ꯑꯃꯈꯛꯀꯤ ꯑꯞꯗꯦꯠ ꯑꯃ ꯂꯥꯛꯏ꯫ ꯃꯁꯤꯅ ꯀꯔꯤꯅꯣ? ꯃꯁꯤꯅ ꯍꯥꯏꯔꯤꯁꯤꯅꯕꯨ ꯀꯔꯣꯝ ꯆꯪꯈ꯭ꯔꯦ? Islamic Revolution Guards Corps, IRGC के एक सीनियर कमांडर ने कहा है कि अमेरिका हॉर्मुज स्ट्रेट में ईरान के स्ट्रेटेजिक जीत को पलटने की पूरी कोशिश कर रहा है, लेकिन आखिर में नाकाम रहेगा। ꯍꯧꯖꯤꯛꯇꯤ ꯌꯥꯝꯅ ꯀꯟꯅ ꯁ꯭ꯇ꯭ꯔꯦꯠ ꯑꯣꯐ ꯍꯣꯔꯃꯨꯖꯁꯤ ꯍꯥꯡꯍꯟꯕꯩꯗꯃꯛꯇ ꯏꯔꯥꯟꯅ ꯃꯥꯏ ꯄꯥꯛꯏꯕꯅꯤ ꯁ꯭ꯇ꯭ꯔꯦꯠ ꯑꯣꯐ ꯍꯣꯔꯃꯨꯖꯇꯁꯨ꯫ ꯑꯁꯤ ꯍꯥꯡꯍꯟꯕꯩꯗꯃꯛꯇ ꯃꯈꯣꯏꯅ ꯍꯧꯖꯤꯛ ꯀꯣꯁꯤꯁ ꯇꯧꯔꯤꯁꯦ, ꯑꯁꯤ ꯄꯨꯝꯅꯃꯛꯁꯦ ꯅꯥꯀꯥꯝ ꯑꯣꯏꯒꯅꯤ ꯁꯤꯅꯤ꯫ क्योंकि ईरानी सेना ने इस इलाके में एक नए जियोपॉलिटिकल सच्चाई बना दी है। ꯌꯥꯝꯅ ꯆꯥꯎꯅ ꯄꯣꯂꯤꯇꯤꯀꯦꯜ ꯑꯣꯏꯕ ꯁ꯭ꯇ꯭ꯔꯦꯠ ꯑꯣꯐ ꯍꯣꯔꯃꯨꯖꯁꯤ ꯏꯔꯥꯟꯒꯤ ꯅ꯭ꯌꯨꯀ꯭ꯂꯤꯌꯔꯅꯤ, ꯏꯔꯥꯟꯒꯤ ꯅ꯭ꯌꯨꯀ꯭ꯂꯤꯌꯔ ꯋꯦꯄꯟꯅꯤ, ꯃꯄꯨꯟ ꯁꯨꯞꯄ ꯉꯝꯃꯔꯣꯏꯗꯕꯅꯤ, ꯃꯥꯏ ꯊꯤꯔꯟꯕꯅꯤ꯫ ꯃꯃꯥꯡꯗꯅ ꯅꯍꯤꯗꯒꯤ ꯍꯞꯇꯥ ꯑꯃ ꯃꯃꯥꯡꯗꯅ ꯂꯥꯟ ꯍꯧꯕꯗꯅ IRGCꯒꯤ ꯇꯔꯞꯇꯒꯤ ꯏꯔꯥꯟꯒꯤ ꯃꯈꯣꯏꯒꯤ ꯈꯇꯝ ꯑꯜ ꯑꯝꯕꯤꯌꯥꯒꯤ ꯇꯔꯞꯇꯒꯤ ꯍꯥꯏꯗꯣꯛꯈ꯭ꯔꯕꯅꯤ꯫ ꯏꯟꯗꯤꯌꯥꯅ ꯃꯅꯤꯄꯨꯔꯗ ꯇꯧꯔꯤꯁꯦ, ꯏꯟꯗꯤꯌꯥꯅ ꯃꯅꯤꯄꯨꯔꯗ ꯇꯧꯔꯤꯁꯤꯗꯤ ꯏꯆꯤꯟ ꯏꯅꯥꯎ ꯃꯌꯥꯝ ꯀꯔꯤ ꯍꯥꯏꯔꯨꯅꯤ? ꯏꯂꯦꯛꯁꯟ ꯃꯇꯝꯗ ꯃꯩꯇꯩ ꯆꯨꯅꯤꯡꯉꯥꯏ BJPꯗ ꯂꯣꯏꯅ ꯆꯣꯡꯁꯤꯜꯂꯒ ꯚꯣꯠ ꯄꯤꯈꯤꯅꯤ꯫ ꯑꯗꯨꯅ ꯑꯩ ꯐꯠꯇꯕ ꯋꯥ ꯉꯥꯡꯅꯤꯡꯗꯦ, ꯁꯦꯡꯅ ꯍꯥꯏꯕꯗ꯫ ꯀꯔꯤꯒꯤ ꯍꯥꯏꯕꯗꯤ ꯏꯂꯦꯛꯁꯟ ꯃꯇꯝꯗ, ꯄꯥꯎꯁꯤ ꯁ꯭ꯋꯥꯏꯁꯤꯗ ꯂꯣꯏꯖꯔꯦꯀꯣ꯫ ꯁ꯭ꯇ꯭ꯔꯦꯠ ꯑꯣꯐ ꯍꯣꯔꯃꯨꯖꯇꯁꯨ ꯏꯔꯥꯟꯒꯤ ꯀꯟꯇ꯭ꯔꯣꯜꯅꯤ, ꯃꯥꯏꯀꯩ ꯃꯔꯤꯗꯁꯨ ꯏꯔꯥꯟꯒꯤ ꯀꯟꯇ꯭ꯔꯣꯜꯅꯤ꯫ ꯏꯔꯥꯟꯒꯤ ꯇꯔꯞꯇꯒꯤ ꯍꯧꯖꯤꯛ ꯌꯥꯝ ꯀꯟꯅ ꯊꯣꯀꯥꯏ ꯇꯧꯔꯤ, ꯈꯪꯉꯤꯕ꯭ꯔꯥꯅꯦ? ꯊꯣꯀꯥꯏ ꯇꯧꯔꯤ ꯍꯧꯖꯤꯛꯀꯤ ꯒꯜꯐ ꯀꯟꯇ꯭ꯔꯤ ꯃꯈꯩꯁꯦ, ꯉꯁꯥꯏ ꯑꯃꯦꯔꯤꯀꯥꯕꯨ ꯌꯣꯛꯏꯕ ꯀꯟꯇ꯭ꯔꯤ ꯃꯈꯩꯁꯦ꯫ ꯉꯁꯤ ꯅꯨꯡꯗꯥꯡꯁꯨ ꯋꯥꯔꯜ ꯀꯞꯁꯤ ꯂꯣꯏꯕꯅꯤ, ꯁꯣꯏꯗꯅꯃꯛꯀꯤ ꯑꯃꯦꯔꯤꯀꯥꯒꯤ ꯇꯔꯞꯇꯒꯤ ꯏꯔꯥꯟꯒꯤ ꯃꯊꯛꯇ ꯌꯥꯝꯅ ꯆꯥꯎꯅ ꯑꯦꯇꯦꯛ ꯇꯧꯔꯛꯀꯅꯤ꯫ ꯏꯔꯥꯟꯒꯤ ꯇꯔꯞꯇꯒꯤ ꯀ꯭ꯂꯤꯌꯥꯔ ꯋꯥꯅꯤ, ꯀꯔꯤꯒꯨꯝꯕ ꯑꯃꯦꯔꯤꯀꯥꯅ ꯏꯔꯥꯟꯒꯤ ꯑꯣꯏꯜ ꯐꯦꯁꯤꯂꯤꯇꯤ ꯑꯃꯁꯨꯡ ꯋꯥꯇꯔ ꯐꯦꯁꯤꯂꯤꯇꯤ ꯑꯃꯁꯨꯡ ꯏꯂꯦꯛꯇ꯭ꯔꯤꯛ ꯐꯦꯁꯤꯂꯤꯇꯤ ꯑꯁꯤꯅꯆꯤꯡꯕꯗ ꯑꯦꯇꯦꯛ ꯇꯧꯔꯛꯄ ꯇꯥꯔꯒꯗꯤ, ꯗꯨꯕꯥꯏꯒꯤ ꯑꯦꯌꯥꯔꯄꯣꯔꯠ ꯑꯃ ꯑꯃ ꯑꯣꯏꯕ, ꯃꯗꯩ ꯑꯃꯦꯔꯤꯀꯥꯒ ꯃꯔꯤ ꯂꯩꯅꯕ ꯑꯦꯃꯥꯖꯣꯟ ꯑꯣꯏꯒꯦꯔꯥ, ꯀꯝꯄꯅꯤ ꯑꯣꯏꯒꯦꯔꯥ, ꯖꯦꯁꯥ ꯄꯣꯠ ꯑꯃꯦꯔꯤꯀꯥꯒ ꯃꯔꯤ ꯂꯩꯅꯕ ꯈꯨꯗꯤꯡꯃꯛꯇ ꯏꯔꯥꯟꯒꯤ ꯇꯔꯞꯇꯒꯤ ꯁ꯭ꯇ꯭ꯔꯥꯏꯛ ꯇꯧꯔꯛꯀꯅꯤ ꯍꯥꯏꯅ ꯀ꯭ꯂꯤꯌꯥꯔ ꯋꯥꯅꯤ ꯁꯤ ꯏꯔꯥꯟꯒꯤ ꯇꯔꯞꯇ꯫ ꯃꯗꯨ ꯍꯧꯖꯤꯛ ꯗꯨꯕꯥꯏ ꯑꯃꯁꯨꯡ ꯀꯇꯔ, ꯀꯨꯋꯦꯠ ꯑꯃꯁꯨꯡ ꯖꯣꯔꯗꯥꯟ ꯑꯃꯁꯨꯡ ꯕꯍꯔꯦꯟꯗ ꯇꯧꯔꯤꯕ ꯍꯥꯏ, ꯃꯈꯣꯏꯒꯤꯗꯒꯤ ꯄꯥꯏꯖꯜꯕ, ꯃꯈꯣꯏꯒꯤꯗꯒꯤ ꯑꯦꯇꯦꯛ ꯇꯧꯔꯛꯄ ꯏꯔꯥꯟꯒꯤ ꯃꯊꯛꯇ, ꯑꯗꯨꯒꯤ ꯖꯋꯥꯕꯅꯤ ꯏꯔꯥꯟꯅ ꯄꯤꯔꯤꯕ ꯍꯥꯏ꯫ ꯍꯧꯖꯤꯛ ꯐꯥꯎꯕ ꯏꯖꯔꯥꯌꯦꯜꯗ ꯏꯔꯥꯟꯅ ꯑꯦꯇꯦꯛ ꯇꯧꯗ꯭ꯔꯤꯁꯤ ꯀꯔꯤꯒꯤꯅꯣ? ꯍꯧꯖꯤꯛꯀꯤ ꯂꯥꯟꯁꯤꯗ ꯏꯖꯔꯥꯌꯦꯜ ꯃꯈꯨꯠ ꯌꯥꯎꯗ꯭ꯔꯤꯕ, ꯃꯈꯨꯠ ꯌꯥꯎꯗ꯭ꯔꯤ, ꯏꯔꯥꯟꯅ ꯎꯗ꯭ꯔꯦ꯫ ꯎꯕ ꯅꯨꯃꯤꯠꯇ ꯏꯖꯔꯥꯌꯦꯜꯁꯨ ꯇꯣꯏꯗꯧꯔꯤꯕꯅꯤ꯫ ꯍꯧꯖꯤꯛ ꯐꯥꯎꯕ ꯂꯥꯟ ꯇꯧꯕꯁꯤꯗ ꯏꯖꯔꯥꯌꯦꯜꯒꯤ ꯇꯔꯞꯇ ꯌꯥꯎꯗ꯭ꯔꯦꯕ꯫ ꯏꯟꯗꯤꯌꯥꯅ ꯃꯅꯤꯄꯨꯔꯗ ꯇꯧꯔꯤꯁꯤ ꯀꯔꯤꯅꯣ? ꯏꯟꯗꯤꯌꯥꯅ ꯃꯅꯤꯄꯨꯔꯗ ꯇꯧꯔꯤꯁꯤꯒꯤ ꯄꯥꯎꯅꯕꯨ ꯚꯣꯠ ꯄꯤꯈꯤꯕ ꯃꯌꯥꯝ ꯑꯃ, BJP ꯖꯤꯟꯗꯥꯕꯥꯗ ꯍꯥꯏꯈꯤꯕ, BJPꯒꯤ ꯈꯥꯎ ꯄꯥꯏꯈꯤꯕ, ꯈꯪꯉꯤꯗꯅ? ꯑꯗꯨꯅꯅꯤ ꯉꯥꯡꯅꯤꯡꯗꯦ꯫ ꯍꯌꯦꯡ ꯏꯂꯦꯛꯁꯟ ꯃꯇꯝꯗꯅꯦ, ꯀ꯭ꯂꯤꯌꯥꯔ ꯋꯥꯅꯤꯀꯣ, ꯏꯂꯦꯛꯁꯟ ꯃꯇꯝꯗ RSSꯀꯤ ꯃꯆꯨꯝ ꯆꯥꯕ ꯃꯈꯩꯗꯣ, ꯃꯥꯗ꯭ꯔꯦ ꯃꯈꯣꯏ ꯍꯥꯄꯦꯟ ꯁꯦꯠꯄ ꯀꯥꯡꯕꯨꯗꯣ ꯂꯣꯏꯅ BJPꯗ ꯉꯥꯎꯈꯤꯗꯧꯔꯤꯕꯅꯤ, ꯈꯪꯉꯦꯗꯅ? ꯑꯗꯨꯅ ꯏꯂꯦꯛꯁꯟꯒꯤ ꯃꯇꯝꯗ ꯑꯩ ꯉꯥꯡꯅꯤꯡꯗꯦ꯫ ꯁꯦꯡꯅ ꯍꯥꯏꯕꯗ, ꯖꯣꯇꯣ ꯍꯧꯖꯤꯛꯀꯤ ꯃꯩꯇꯩ ꯑꯣꯏꯒꯦꯔꯥ, ꯄꯥꯉꯜ ꯑꯣꯏꯒꯦꯔꯥ, ꯖꯣ ꯂꯩꯔꯤ ꯃꯈꯩꯗꯣ ꯍꯌꯦꯡ ꯏꯂꯦꯛꯁꯟ ꯃꯇꯝꯗꯅꯦ ꯂꯣꯏꯅ BJPꯒꯤ ꯃꯅꯥꯛ ꯆꯪꯈꯤꯗꯧꯔꯤꯕꯅꯤ, ꯈꯪꯉꯦꯗꯅ? ꯑꯗꯨ ꯇꯧꯒꯗꯧꯔꯤꯕꯅꯤ꯫ ꯑꯔꯣ ꯍꯦꯟꯅ ꯑꯃꯠꯇ ꯑꯣꯏꯗ꯭ꯔꯤ ꯐꯥꯎꯕ ꯑꯗꯨꯝ ꯅꯩꯒꯗꯧꯔꯤꯕꯅꯤ꯫ ꯄꯥꯉꯜꯗ ꯑꯣꯏꯒꯦꯔꯥ, ꯃꯩꯇꯩꯗ ꯑꯣꯏꯒꯦꯔꯥ, ꯑꯗꯨꯝ ꯋꯥꯒꯗꯧꯔꯤꯕꯅꯤ꯫ ꯑꯃꯠꯇ ꯑꯣꯏꯗꯅ ꯊꯣꯛꯄ ꯃꯊꯧ ꯇꯥꯅꯤ꯫ ꯑꯃꯠꯇ ꯑꯣꯏꯗꯅ ꯈꯨꯗꯨꯝ ꯊꯨꯝꯂꯒ ꯅꯨꯡꯉꯥꯏꯅꯗꯕ ꯀꯌꯥ, ꯐꯠꯇꯕ ꯀꯌꯥ, ꯌꯦꯡꯊꯤꯅꯕ ꯀꯌꯥ, ꯑꯃꯅ ꯍꯨꯔꯥꯟꯕ ꯆꯠꯂꯨꯔꯗꯤ, ꯑꯃꯅ ꯀꯩꯅꯣꯝ ꯇꯧꯔꯗꯤ, ꯁꯣꯁꯤꯌꯦꯜ ꯃꯤꯗꯤꯌꯥꯗ ꯊꯥꯡꯒꯠꯄꯩ ꯉꯥꯏꯈ꯭ꯔꯦ꯫ ꯃꯩꯇꯩꯒꯤ ꯇꯔꯞꯇ ꯑꯣꯏꯒꯦꯔꯥ, ꯄꯥꯉꯜꯒꯤ ꯇꯔꯞꯇ ꯑꯣꯏꯒꯦꯔꯥ, ꯀꯗꯥꯏꯗꯩ ꯅꯨꯡꯁꯤꯅꯗꯧꯔꯤ? ꯀꯗꯥꯏꯗꯩ ꯊꯦꯡꯅꯗꯧꯔꯤ ꯍꯥꯏꯔꯣ? ꯃꯄꯥꯟꯒꯤ ꯐꯣꯔꯁꯀ ꯀꯝꯅꯕ ꯊꯦꯡꯅꯒꯗꯧꯔꯤꯁꯦ? ꯑꯩꯈꯣꯏ ꯃꯁꯦꯟꯇ ꯐꯥꯎꯕ ꯑꯃꯒ ꯑꯃꯒ ꯌꯦꯡꯊꯤꯅꯩꯕ꯫ ꯑꯃꯅ ꯕꯥꯏꯛ ꯍꯨꯔꯥꯜꯂꯨꯔꯗꯤ ꯇꯣꯞ ꯇꯥꯞ ꯊꯥꯔꯒ ꯂꯣꯏꯖꯜꯈꯤꯒꯦ ꯍꯥꯏꯗꯅ ꯁꯣꯁꯤꯌꯦꯜ ꯃꯤꯗꯤꯌꯥꯗ ꯊꯥꯡꯒꯠꯂꯛꯄꯅꯦ, ꯗ꯭ꯔꯒꯁ ꯂꯂꯣꯟꯕꯩ ꯊꯥꯡꯒꯠꯂꯛꯄꯅꯦ, ꯃꯥꯏ ꯃꯥꯒꯤ ꯆꯤꯡꯊꯅꯈꯤꯗꯅ ꯀꯝꯃ꯭ꯌꯨꯅꯤꯇꯤ ꯑꯅꯤꯁꯤꯅꯦ꯫ ꯑꯗꯨꯅꯅꯤ ꯃꯤꯅ ꯃꯔꯛꯇ ꯃꯩ ꯆꯨꯔꯤꯗꯣ꯫ ꯑꯗꯨꯒꯨꯝꯗꯨꯅ ꯈꯪ ꯌꯥꯕ, ꯍꯧꯖꯤꯛꯀꯤ ꯂꯩꯔꯤꯕ ꯒꯣꯔꯃꯦꯟ, ꯍꯧꯖꯤꯛꯀꯤ ꯏꯟꯗꯤꯌꯥꯗ ꯄꯥꯜꯂꯤꯕ ꯒꯣꯔꯃꯦꯟꯁꯦ ꯃꯤꯒꯤ ꯅꯁ ꯑꯅꯧꯕꯁꯦ ꯈꯪ ꯌꯥꯕ, ꯁꯤꯡꯂꯤ ꯑꯅꯧꯕꯁꯦ ꯀꯝꯕ ꯅꯞꯆꯜꯂꯦꯒ ꯍꯌꯦꯡ ꯏꯂꯦꯛꯁꯟ ꯃꯇꯝꯗ ꯃꯩꯇꯩ ꯄꯥꯉꯜ ꯈꯠꯅꯍꯟꯈ꯭ꯔꯅꯤ꯫ ꯍꯌꯦꯡ ꯏꯂꯦꯛꯁꯟ ꯃꯇꯝꯗꯅꯦ ꯃꯩꯇꯩ ꯑꯃꯁꯨꯡ ꯄꯥꯉꯜ ꯈꯠꯅꯍꯟꯈ꯭ꯔꯅꯤ꯫ ꯈꯪꯉꯤꯕ꯭ꯔꯅꯦ? ꯃꯥꯏꯗꯤ ꯄꯣꯂꯤꯇꯤꯛꯁ ꯇꯧꯗꯕ ꯌꯥꯗꯦ꯫ ꯊꯤꯅꯍꯟꯈ꯭ꯔꯅꯤ, ꯍꯠꯅꯍꯟꯈ꯭ꯔꯅꯤ, ꯊꯤꯅꯍꯟꯈ꯭ꯔꯅꯤ꯫ ꯃꯥꯏꯗꯤ ꯚꯣꯠ ꯐꯪꯗꯕ ꯌꯥꯗꯦ꯫ ꯑꯗꯨꯅ ꯑꯗꯨꯒꯨꯝꯕ ꯐꯠꯇꯕ ꯀꯌꯥꯗꯣ ꯑꯩꯈꯣꯏ ꯂꯣꯠꯆꯜꯕ ꯍꯥꯟꯅ ꯃꯊꯧ ꯇꯥꯏ꯫ ꯑꯗꯨꯒꯤ ꯐꯠꯇꯕ ꯄꯣꯠ ꯀꯌꯥꯗꯣ ꯑꯩꯈꯣꯏꯅ ꯍꯧꯖꯤꯛ ꯁꯣꯁꯤꯌꯦꯜ ꯃꯤꯗꯤꯌꯥꯗ ꯑꯃꯕꯨ ꯑꯃꯅ ꯆꯩꯅꯔꯤꯕ, ꯙꯔꯃ ꯀꯔꯃ ꯆꯤꯡꯖꯟꯅꯔꯒ, ꯖꯥꯇꯤ ꯐꯥꯇꯤ ꯆꯤꯡꯖꯟꯅꯔꯒ ꯆꯩꯅꯔꯤꯕ ꯈꯣꯠꯅꯔꯤꯕ ꯑꯁꯤ ꯍꯥꯟꯅ ꯑꯩꯈꯣꯏ ꯑꯃꯠꯇ ꯑꯣꯏꯅ ꯀ꯭ꯂꯤꯌꯥꯔ ꯑꯣꯏꯕ ꯃꯊꯧ ꯇꯥꯅꯤ꯫ ꯑꯗꯨꯒꯤ ꯃꯇꯨꯡꯗꯅꯤ ꯁꯔꯀꯥꯔ ꯃꯥꯁꯨ ꯄꯨꯟꯅꯕꯨ ꯃꯩꯇꯩ ꯑꯃꯁꯨꯡ ꯄꯥꯉꯜꯒꯕꯨ ꯄꯨꯟꯅ ꯁꯣꯔꯣꯛꯇ ꯊꯣꯛꯂꯒ ꯃꯥꯒꯤ ꯃꯄꯥꯒꯤ ꯈꯦꯃꯣꯇꯥꯔꯣ, ꯃꯥꯒꯤ ꯃꯄꯥꯒꯤ ꯈꯦꯃꯣꯇꯥꯔꯣ ꯃꯥꯅ ꯁꯔꯀꯥꯔ ꯆꯂꯥꯏꯔꯗꯧꯔꯤꯁꯦ? ꯀꯔꯤꯒꯤꯅꯣ? ꯃꯆꯨꯝ ꯆꯥꯕ ꯐꯝꯗꯅ ꯂꯩꯕ, MLAꯗꯁꯨ ꯃꯤꯅꯤꯁꯇꯔꯗꯁꯨ ꯃꯆꯨꯝ ꯆꯥꯕ ꯂꯩꯕ, ꯃꯩꯇꯩꯗ ꯑꯣꯏꯒꯦꯔꯥ ꯄꯥꯉꯜꯗ ꯑꯣꯏꯒꯦꯔꯥ꯫ ꯑꯗꯨꯅ ꯃꯤꯅꯅꯦ, ꯀꯨꯜꯂꯨ, ꯍꯤꯞꯄꯨ, ꯐꯝꯃꯨ, ꯊꯣꯛꯇꯣꯛꯎ, ꯁꯦꯠꯆꯜꯂꯨ ꯍꯥꯏꯕꯗꯤ ꯁꯦꯠꯆꯜꯂꯤꯕ꯫ ꯋꯥꯗꯨ ꯕꯨꯖꯤꯔꯤꯕ꯭ꯔꯥ? ꯑꯩꯅ ꯍꯥꯏꯔꯤꯁꯦ ꯕꯨꯖꯤꯔꯤꯕ꯭ꯔꯥ, ꯏꯆꯤꯟ ꯏꯅꯥꯎ ꯃꯌꯥꯝ? ꯑꯩꯈꯣꯏꯒꯤ ꯃꯤꯗꯁꯨ ꯃꯆꯨꯝ ꯆꯥꯕ ꯂꯩꯕ꯫ ꯑꯗꯨꯅ ꯑꯩꯈꯣꯏꯒꯤ ꯀꯝꯃ꯭ꯌꯨꯅꯤꯇꯤ ꯑꯅꯤ, ꯍꯧꯖꯤꯛꯀꯤ ꯇꯝꯗꯨꯅ ꯂꯩꯔꯤꯕ ꯃꯩꯇꯩ ꯑꯣꯏꯒꯦꯔꯥ, ꯅꯥꯒꯥ ꯑꯣꯏꯒꯦꯔꯥ, ꯄꯥꯉꯜ ꯑꯣꯏꯒꯦꯔꯥ, ꯃꯩꯇꯩ ꯄꯥꯉꯜ ꯑꯣꯏꯒꯦꯔꯥ, ꯆꯞ ꯃꯥꯟꯅꯅ ꯃꯥꯜꯂꯦꯒꯕꯨ ꯊꯣꯛꯄꯗꯕꯨ ꯃꯥꯅꯕꯨ ꯃꯅꯤꯡ ꯍꯟꯗꯅ ꯆꯦꯟꯗ꯭ꯔꯗꯤ ꯅꯥ ꯀꯛꯊꯠꯂꯒ ꯍꯨꯏꯗ ꯄꯤꯖꯕꯤꯒꯦ꯫ ꯃꯥꯅꯕꯨ ꯃꯅꯤꯡ ꯍꯜꯂꯦ ꯆꯦꯟꯗ꯭ꯔꯗꯤ ꯅꯥ ꯀꯛꯊꯠꯂꯒ ꯍꯨꯏꯗ ꯄꯤꯖꯕꯤꯒꯦ꯫ ꯃꯥꯁꯨ ꯈꯪꯉꯤ꯫ ꯑꯩꯈꯣꯏ ꯃꯁꯦꯟꯁꯦ ꯇꯣꯛꯄꯒ ꯑꯦꯜꯒꯅꯤ ꯍꯥꯏꯕꯗꯣ꯫ ꯑꯩꯈꯣꯏ ꯃꯁꯦꯟꯁꯦ ꯇꯣꯛꯄꯒ ꯑꯦꯜꯒꯅꯤ ꯍꯥꯏꯕꯗꯣ꯫ ꯀꯔꯤꯒꯤ ꯍꯥꯏꯕꯗꯤ, ꯃꯩꯇꯩꯅꯁꯨ ꯉꯥꯏꯔꯤꯕꯅꯤ ꯄꯥꯉꯜꯒꯤ ꯑꯁꯣꯏꯕ ꯑꯃ, ꯄꯥꯉꯜꯅꯁꯨ ꯉꯥꯏꯔꯤꯕꯅꯤ ꯃꯩꯇꯩꯒꯤ ꯑꯁꯣꯏꯕ, ꯅꯥꯒꯥꯅꯁꯨ ꯉꯥꯏꯔꯤꯕꯅꯤ ꯐꯂꯥꯅꯥꯒꯤ ꯑꯁꯣꯏꯕ ꯑꯃ꯫ ꯑꯁꯣꯏꯕꯁꯤꯗ ꯊꯤꯅꯗꯅ ꯑꯗꯨꯝ ꯆꯥꯏꯒꯗꯧꯔꯤꯕꯅꯤ꯫ ꯑꯁꯣꯏꯕꯗꯨ ꯀꯨꯞꯆꯜꯕꯒꯤ ꯋꯥ ꯂꯩꯇꯕ꯫ ꯑꯔꯥꯡ ꯅꯍꯥꯟ ꯑꯩꯈꯣꯏꯒꯤ ꯀꯁꯥꯔꯗ ꯍꯥꯃꯦꯡ ꯍꯨꯔꯥꯟꯕ ꯑꯃ ꯐꯥꯏ꯫ ꯀꯌꯥ ꯐꯖꯅ ꯕꯤꯆꯥꯔ ꯇꯧꯈ꯭ꯔꯦ꯫ ꯅꯈꯣꯏ ꯚꯤꯗꯤꯑꯣꯁꯨ ꯊꯦꯡꯅꯔꯝꯕ ꯌꯥꯏ꯫ ꯑꯃꯈꯛꯅ ꯆꯩ ꯃꯆꯥ ꯑꯃꯈꯛ ꯄꯨꯔꯛꯂꯒ ꯇꯣꯞ ꯇꯣꯞ ꯊꯥꯗ꯭ꯔꯦ, "ꯃꯈꯣꯡ ꯄꯥꯏꯗꯅ ꯊꯨꯅ ꯂꯥꯜꯂꯨ, ꯊꯨꯅ ꯂꯥꯜꯂꯨ", ꯂꯣꯏꯈ꯭ꯔꯦꯅꯦ꯫ ꯂꯣꯏꯈ꯭ꯔꯦꯅꯦ꯫ ꯑꯗꯨꯅ ꯅ ꯃꯌꯥꯡ ꯍꯥꯏꯔꯤꯕ꯭ꯔꯥ, ꯅ ꯄꯥꯉꯜ ꯍꯥꯏꯔꯤꯕ꯭ꯔꯥ, ꯅ ꯀꯔꯤ ꯍꯥꯏꯔꯤꯕꯅꯣ, ꯀꯔꯤꯝꯇ ꯌꯥꯎꯗꯦ꯫ ꯑꯗꯨꯅ ꯀꯝꯃ꯭ꯌꯨꯅꯤꯇꯤ ꯄꯛꯄ ꯑꯃꯐꯥꯎ ꯌꯥꯎꯗꯦ꯫ ꯍꯨꯔꯥꯜꯕꯅꯤ, ꯇꯣꯞ ꯇꯥꯞ ꯇꯣꯞ ꯇꯥꯞ ꯊꯥꯔꯦ, "ꯊꯨꯅ ꯅꯪ ꯂꯥꯜꯂꯦ ꯍꯥꯏꯌꯨ, ꯖꯜꯗꯤ ꯚꯥꯒ, ꯊꯨꯅ ꯆꯠꯂꯨ" ꯍꯥꯏꯅ ꯆꯠꯍꯟꯈ꯭ꯔꯦ, ꯂꯣꯏꯔꯦ꯫ ꯑꯗꯨꯅꯤ ꯕꯤꯆꯥꯔ ꯍꯥꯏꯗꯣ꯫ ꯑꯗꯨ ꯅꯠꯇꯕꯤ ꯑꯩꯈꯣꯏꯒꯤꯗꯤ ꯆꯩꯅꯗꯅ, "ꯅꯄꯥ ꯍꯨꯔꯥꯜꯕꯅꯤ, ꯅꯄꯨ ꯍꯨꯔꯥꯜꯕꯅꯤ, ꯑꯗꯨꯅꯤ ꯑꯇꯥꯅꯤ"꯫ ꯑꯗꯨꯅ ꯀꯨꯅꯣ ꯗꯤꯟꯗ ꯆꯥꯎꯈꯠꯄ ꯌꯥꯕ ꯅꯠꯇꯦ꯫ ꯑꯗꯨꯅ ꯃꯤꯒꯤꯅꯦ, ꯃꯤꯒꯤ ꯆꯩꯇꯅꯤ ꯆꯥꯗꯧꯔꯤꯕ꯫ ꯄꯥꯉꯜ ꯑꯣꯏꯒꯦꯔꯥ, ꯃꯩꯇꯩ ꯑꯣꯏꯒꯦꯔꯥ, ꯅꯥꯒꯥ ꯑꯣꯏꯒꯦꯔꯥ, ꯃꯤꯒꯤ ꯆꯩꯇꯅꯤ꯫ ꯁꯦꯡꯅ ꯍꯥꯏꯕꯗ ꯃꯤꯒꯤ ꯆꯩꯇꯅꯤ, ꯃꯤꯒꯤ ꯈꯨꯕꯥꯛꯇꯅꯤ꯫ ꯑꯗꯨꯅ ꯑꯗꯨꯒꯨꯝꯕꯗꯨꯗꯒꯤ ꯍꯥꯟꯅ ꯍꯤꯡꯅꯕ ꯑꯩꯈꯣꯏ ꯑꯃꯠꯇ ꯑꯣꯏꯕ ꯅꯨꯡꯁꯤꯅꯕ, ꯃꯩꯇꯩ ꯑꯣꯏꯒꯦꯔꯥ, ꯄꯥꯉꯜ ꯑꯣꯏꯒꯦꯔꯥ, ꯅꯥꯒꯥ ꯑꯣꯏꯒꯦꯔꯥ, ꯇꯝꯗ ꯂꯩꯃꯤꯟꯅꯔꯤꯕ ꯏꯆꯤꯟ ꯏꯅꯥꯎ ꯃꯈꯩꯗꯣ ꯅꯨꯡꯁꯤꯅꯕ ꯑꯍꯥꯟꯕ ꯗꯔꯀꯥꯔꯅꯤ꯫ ꯐꯠꯇꯕ ꯎꯔꯦ, ꯀꯨꯞꯆꯜꯕ ꯗꯔꯀꯥꯔꯅꯤ꯫ ꯐꯠꯇꯕꯁꯤ ꯍꯥꯡꯗꯣꯔꯛꯑꯗꯤ, ꯊꯤ ꯌꯥꯍꯤ ꯍꯥꯡꯗꯣꯔꯛꯑꯗꯤ ꯅꯝꯊꯤꯔꯛꯄ ꯇꯥꯕꯅꯤ꯫ ꯊꯤ ꯌꯥꯍꯤ ꯀꯨꯞꯆꯜꯒꯅꯤꯕꯅꯤ꯫ ꯈꯪꯉꯤꯕ꯭ꯔꯥꯅꯦ? ꯊꯤ ꯌꯥꯍꯤ ꯀꯨꯞꯆꯜꯒꯅꯤꯕꯅꯤ꯫ ꯑꯔꯤꯁꯤꯡ ꯃꯌꯨꯝ, ꯅꯪ BJP ꯑꯣꯏꯔꯝꯒꯅꯤ, ꯌꯥꯔꯦ꯫ ꯊꯨꯃꯥꯏꯕꯪ, ꯅꯪ ꯁꯣꯏꯗꯅꯃꯛꯀꯤ BJPꯒꯤ ꯈꯥꯎ ꯄꯥꯏꯕ ꯑꯁꯦꯡꯕ ꯑꯣꯏꯔꯝꯒꯅꯤ꯫ ꯑꯔꯤꯁ ꯂꯝꯁꯤꯡ ꯃꯌꯨꯝ, ꯅꯪ ꯑꯩꯅ ꯈꯪꯉꯤ, ꯁꯣꯏꯗꯅꯃꯛꯀꯤ ꯅꯪ BJP ꯁꯄꯣꯔꯇꯔꯅꯤ, ꯅꯪ ꯖꯥꯌꯣꯅꯤꯁꯅꯤ꯫ ꯀꯔꯤꯒꯤ ꯍꯥꯏꯕꯗꯤ ꯂꯣꯏꯅꯃꯛꯅ ꯆꯨꯝꯃꯤ ꯍꯥꯏꯔꯛꯂꯒ ꯅꯪꯅ ꯆꯥꯛꯏꯁꯤꯅꯗꯤ ꯅꯪ ꯈꯥꯎ ꯄꯥꯏꯕ ꯑꯁꯦꯡꯕꯅꯤ꯫ ꯑꯩ ꯐꯖꯅ ꯈꯪꯂꯦ ꯅꯪꯕꯨ꯫ ꯑꯥꯔꯤꯁ ꯃꯌꯥꯝꯁꯤꯡ ꯃꯌꯨꯝ, ꯅꯪ ꯈꯥꯎ ꯄꯥꯏꯕ ꯅꯠꯇꯦ, ꯑꯩ ꯐꯖꯅ ꯈꯪꯂꯦ, ꯅꯪ BJPꯒꯤ ꯄꯨꯔꯥ ꯐꯨꯜ ꯁꯄꯣꯔꯇꯔꯅꯦ ꯍꯥꯏꯕꯁꯦ ꯑꯩ ꯈꯪꯂꯦ꯫ ꯆꯠꯈ꯭ꯔꯣ, PM ꯃꯣꯗꯤꯒꯤ, ꯑꯃꯤꯠ ꯁꯥꯍꯒꯤ ꯅꯥꯀꯜꯗ ꯀꯨꯔꯁꯤ ꯑꯃ ꯊꯥꯔꯒ ꯐꯝꯃꯨꯔꯣ꯫ ꯑꯗꯨ ꯂꯥꯏꯚ ꯑꯁꯤ ꯁ꯭ꯋꯥꯏꯁꯤꯗ ꯂꯣꯏꯖꯔꯒꯦ, ꯏꯆꯤꯟ ꯏꯅꯥꯎ ꯃꯌꯥꯝ꯫ ꯉꯁꯤ ꯅꯨꯡꯗꯥꯡꯒꯤ ꯌꯥꯝꯅ ꯌꯥꯝꯅ ꯁꯥꯊꯤꯅ ꯕꯦꯔꯥ ꯑꯃ ꯂꯩꯀꯣ꯫ ꯉꯁꯤ ꯅꯨꯡꯗꯥꯡꯁꯦ ꯗꯨꯋꯥ ꯇꯧꯃꯤꯟꯅꯁꯤ, ꯏꯆꯤꯟ ꯏꯅꯥꯎ ꯃꯌꯥꯝ꯫ ꯗꯨꯋꯥ ꯇꯧꯃꯤꯟꯅꯁꯤ꯫ ꯉꯁꯤ ꯋꯥꯔꯜ ꯀꯞ ꯂꯣꯏꯔꯤꯕꯅꯤ꯫ ꯏꯟꯁꯥ ꯑꯜꯂꯥ, ꯑꯜꯍꯝꯗꯨꯂꯤꯜꯂꯥ, ꯁ꯭ꯄꯦꯟꯅ ꯃꯥꯏ ꯄꯥꯛꯀꯅꯤ ꯁꯣꯏꯗꯃꯛꯀꯤ꯫ ꯑꯗꯨꯅꯦ ꯑꯩꯅ ꯍꯥꯏꯔꯤꯁꯦ꯫ ꯑꯣꯏꯗꯧꯅꯤ, ꯃꯤꯅꯥꯏ ꯑꯣꯏꯗꯧꯅꯤꯁꯦ꯫ ꯃꯥꯅꯤ, ꯃꯥꯅꯤ, ꯃꯥ ꯃꯤꯅꯥꯏꯅꯤ, ꯑꯁꯦꯡꯃꯛꯀꯤ ꯃꯤꯅꯥꯏꯅꯤ꯫ ꯀꯝꯕ ꯐꯠꯇꯕ ꯍꯥꯏꯔꯝꯅꯤ ꯑꯩꯅ ꯍꯥꯏꯔꯤꯁꯦ꯫ ꯑꯩꯈꯣꯏ ꯑꯃꯠꯇ ꯑꯣꯏꯅ ꯅꯨꯡꯁꯤꯅꯗꯅ ꯂꯩꯌꯨ ꯍꯥꯏꯔꯝꯅꯤ, ꯐꯠꯇꯕꯗꯨ ꯄꯨꯊꯣꯛꯅꯅ ꯂꯣꯠꯆꯟꯅꯧ ꯍꯥꯏꯔꯝꯅꯤ꯫ ꯑꯗꯨꯒ ꯃꯥꯅ ꯃꯔꯛꯇ ꯄꯦꯄꯥ ꯇꯧꯔꯤꯁꯦ ꯃꯥ ꯃꯤꯅꯥꯏ ꯑꯣꯏꯗꯧꯅꯤ꯫ ꯅ ꯍꯣꯏ, ꯀꯨꯀꯤꯒꯤ ꯃꯤꯆꯪ ꯈꯔ ꯑꯣꯏꯔꯝꯒꯅꯤ ꯑꯩ ꯋꯥꯈꯜꯗ꯫ ꯁꯤ ꯍꯥꯏꯔꯒ ꯑꯗꯨꯝ ꯂꯥꯏꯚꯁꯤ ꯂꯣꯏꯖꯔꯒꯦ ꯏꯆꯤꯟ ꯏꯅꯥꯎ ꯃꯌꯥꯝ꯫ ꯀꯔꯤꯒꯨꯝꯕ ꯍꯦꯟꯖꯜꯈꯤꯕ ꯌꯥꯎꯔꯁꯨ ꯉꯥꯛꯄꯤꯌꯨ꯫ ꯑꯁꯂꯥꯃꯨ ꯑꯂꯥꯏꯀꯨꯝ꯫ ꯉꯁꯤꯗꯤ ꯌꯥꯝꯅ ꯔꯦꯗꯤ ꯇꯧꯒꯅꯤꯕꯅꯤ, ꯄꯣꯠ ꯆꯩ ꯆꯥꯛ ꯂꯥꯡ ꯊꯣꯡꯒꯅꯤꯕꯅꯤ, ꯋꯥꯔꯜ ꯀꯞ ꯉꯥꯏꯗꯕ ꯌꯥꯗꯦ꯫ ꯑꯁꯂꯥꯃꯨ ꯑꯂꯥꯏꯀꯨꯝ, ꯕꯥꯏ꯫